ꯁꯣꯝꯗꯅ ꯑꯍꯤꯡ ꯑꯃꯠꯇ ꯇꯨꯝꯕ ꯌꯥꯔꯝꯗꯦ꯫ ꯌꯨꯝꯗꯣꯟ ꯄꯣꯛꯇꯨꯗ ꯋꯥ ꯈꯟꯅꯅꯕ ꯀꯅꯥ ꯌꯥꯎꯗ ꯃꯇꯩ ꯃꯅꯥꯎ ꯑꯅꯤꯗꯨ ꯇꯨꯃꯤꯟ ꯇꯨꯃꯤꯟ ꯎꯪꯂꯝꯃꯤ꯫ ꯖꯣꯏꯗꯨ ꯐꯃꯥꯡꯗ ꯐꯛ ꯃꯆꯥ ꯑꯃꯗ ꯐꯤ ꯈꯔ ꯊꯥꯕ ꯑꯃ ꯏꯟꯗꯨꯅ ꯐꯝꯃꯤ꯫ ꯊꯕꯥꯅ ꯐꯃꯨꯡꯗ ꯃꯈꯣꯡ ꯌꯥꯟꯊꯗꯨꯅ ꯐꯝꯃꯤ꯫ ꯑꯍꯤꯡꯁꯤꯅ ꯂꯣꯏꯈ꯭ꯔꯕ ꯃꯇꯨꯡ ꯑꯉꯟꯕ ꯃꯍꯥꯛꯅ ꯀꯔꯝꯕ ꯃꯄꯥꯎꯕꯨ ꯄꯨꯔꯛꯀꯗꯕ ꯍꯥꯏꯅ ꯀꯤꯔꯤꯕꯅꯤ꯫ ꯀꯤꯔꯕꯁꯨ ꯄꯨꯔꯛꯀꯗꯕ ꯄꯥꯎꯁꯤ ꯈꯪꯅꯤꯡꯕꯅ ꯅꯣꯡꯉꯥꯟꯕ ꯉꯥꯏꯕꯗ ꯑꯋꯥꯕ ꯍꯥꯏꯗꯨ ꯑꯣꯏꯔꯦ꯫ ꯃꯆꯥꯅ ꯆꯦꯟꯕ ꯆꯣꯡꯕ ꯇꯧꯕꯁꯤꯅ ꯍꯦꯜꯂꯤ ꯍꯥꯟꯅꯗꯒꯤ ꯃꯊꯥ ꯁꯥꯕꯁꯤ꯫ ꯑꯅꯧꯕ ꯈꯣꯡꯊꯥꯡ ꯈꯨꯗꯤꯡꯃꯛꯁꯤ ꯃꯈꯣꯏ ꯑꯅꯤꯗꯗꯤ ꯃꯊꯥ ꯍꯥꯞꯀꯠꯄ ꯑꯣꯏꯅ ꯑꯗꯨꯝ ꯊꯣꯛꯂꯕꯅꯤ꯫ ꯇꯝꯅꯥꯅ ꯆꯦꯟꯕ ꯆꯣꯡꯕꯃꯛ ꯅꯠꯇ꯭ꯔꯕꯁꯨ ꯇꯝꯅꯥꯒꯤ ꯈꯣꯡꯊꯥꯡ ꯈꯨꯗꯤꯡꯃꯛꯁꯤ ꯃꯊꯥ ꯁꯥꯕꯒꯤ ꯃꯊꯛꯇ ꯍꯥꯞꯀꯠꯄ ꯑꯣꯏꯗꯨꯅ ꯂꯥꯛꯏꯕꯅꯤ꯫ ꯃꯁꯤ ꯀꯔꯤꯅꯅꯣ, ꯀꯅꯥꯅꯅꯣ ꯍꯥꯏꯕ ꯃꯇꯝꯗ ꯃꯤꯑꯣꯏꯕꯒꯤ ꯁꯃꯥꯖꯁꯤꯅ ꯃꯆꯤꯟ ꯌꯥꯎꯃꯟꯕꯅ ꯑꯐ ꯐꯠꯇ ꯃꯔꯝ ꯆꯥꯗ ꯖꯖ ꯇꯧꯕ ꯇꯣꯉꯥ ꯄꯥꯝꯕꯗꯒꯤꯅꯤ꯫ "ꯃꯣꯏꯕꯥ, ꯀꯝꯗꯧꯅꯤ ꯁꯤꯗꯤ? ꯃꯤ ꯈꯪꯅꯗ꯭ꯔꯤꯉꯩꯗ ꯑꯣꯇꯣ ꯑꯃ ꯋꯥꯏꯔꯒ ꯂꯧꯔꯁꯤꯔꯥ? ꯉꯁꯥꯏꯒꯤ ꯅꯝꯕꯔꯗꯨꯗ ꯑꯃꯨꯛꯇ ꯇꯧꯁꯤꯜꯂꯨꯕ?" "ꯍꯥꯏ, ꯑꯍꯤꯡ ꯍꯜꯂꯛꯇ꯭ꯔꯦ ꯈꯜꯂꯣ, ꯂꯣꯠꯁꯤꯟꯕ ꯌꯥꯔꯣꯏꯅꯦ꯫ ꯑꯗꯨꯅ ꯍꯦꯟꯅ ꯕꯗꯅꯥꯝ ꯆꯥꯅꯤꯅꯦ ꯅꯪꯕꯣ꯫" "ꯆꯦꯜꯂꯨꯔꯒ ꯍꯌꯦꯡ ꯏꯆꯥꯗꯨ ꯂꯧꯕꯤꯗ꯭ꯔꯗꯤ ꯀꯝꯗꯧꯅꯤ? ꯍꯌꯦꯡ ꯂꯧꯕꯤꯗ꯭ꯔꯦ ꯈꯜꯂꯣ, ꯏꯆꯥꯁꯤꯅ ꯀꯃꯥꯏꯅ ꯏꯃꯥꯡ ꯊꯣꯛꯅ ꯍꯤꯡꯗꯧꯔꯤꯒꯦꯕ? ꯃꯃꯥꯡ ꯊꯧꯗꯣꯛꯇꯨꯅ ꯄꯥꯝꯗꯕꯗꯒꯤ ꯂꯧꯕꯤꯗ꯭ꯔꯦ ꯍꯥꯏꯕꯁꯤꯕꯨ ꯐꯖꯕ ꯋꯥꯔꯣ?" "ꯑꯁ, ꯃꯃꯥ, ꯀꯞꯄꯗꯨ ꯇꯣꯛꯎꯗ꯫" "ꯈꯪꯗꯦ ꯑꯩ, ꯃꯥꯒꯤ ꯈꯟꯕꯗꯅꯦ ꯃꯊꯥ ꯌꯥꯝ ꯁꯥꯏ ꯍꯥꯏꯔꯤꯁꯤꯅꯤ꯫" ꯋꯥꯐꯝꯁꯨ ꯊꯣꯛꯄꯅꯤ, ꯀꯞꯐꯝꯁꯨ ꯊꯣꯛꯄꯅꯤ ꯍꯧꯖꯤꯛ ꯇꯧꯔꯤꯕ ꯆꯠꯅꯔꯤꯕꯁꯤꯅ꯫ ꯃꯆꯥꯅꯨꯄꯤꯗꯨ ꯂꯧꯁꯤꯟꯕꯤꯒꯅꯤ ꯍꯥꯏꯕꯒꯤ ꯊꯥꯖꯕ ꯈꯖꯤꯛꯇ ꯐꯥꯎ ꯎꯗꯦ ꯊꯕꯥꯗꯤ꯫ ꯍꯥꯟꯅꯒꯤ ꯈꯔꯒ ꯃꯤꯒꯤ ꯃꯤꯅꯣꯛ ꯃꯩꯁꯥ ꯆꯪꯂꯤꯉꯩ ꯑꯁꯨꯝꯅ ꯑꯃꯨꯛ ꯇꯧꯔꯕꯗꯤ ꯈꯟꯕꯗ ꯆꯥꯎꯔꯕ ꯑꯋꯥꯕ ꯄꯣꯠꯂꯨꯝ ꯑꯃ ꯊꯥꯡꯒꯠꯂꯔꯦ ꯄꯣꯛ ꯍꯧꯔꯕ ꯑꯍꯜ ꯑꯅꯤꯗꯨꯗ ꯑꯃꯨꯛꯁꯨ꯫ ꯖꯣꯏꯗꯤ ꯅꯨꯄꯥ ꯑꯣꯏꯔꯨꯕꯅꯔ ꯃꯊꯥꯅ ꯉꯥꯎꯔꯕꯁꯨ ꯋꯥꯈꯜ ꯈꯟꯖꯤꯟꯗꯅꯕ ꯄꯨꯛꯆꯦꯜ ꯈꯖꯤꯛ ꯆꯥꯎꯊꯣꯛꯏ꯫ ꯌꯦꯡꯕ ꯇꯥꯔꯦꯗꯅ, ꯌꯦꯡꯕ ꯍꯥꯏꯗꯨꯅꯤ꯫ ꯑꯍꯤꯡ ꯍꯜꯂꯛꯇ꯭ꯔꯦ ꯍꯥꯏꯗꯧ ꯁꯔꯨꯛꯅꯦ, ꯆꯦꯜꯂꯨꯔꯦ ꯍꯥꯏꯕꯗꯨꯃ ꯊꯣꯛꯍꯜꯂꯒ ꯂꯩꯕꯗꯨꯅ ꯍꯦꯟꯅ ꯐꯔꯦ꯫ ꯍꯩꯍꯥ, ꯑꯣꯟꯊꯣꯛꯏꯗ ꯖꯣꯏꯒꯤ ꯂꯥꯏꯕꯛꯁꯤ꯫ ꯑꯌꯤꯡꯕ ꯍꯥꯏꯗꯣ ꯍꯦꯛ ꯐꯪꯗꯦꯗ꯫ ꯀꯝꯗꯧꯅꯤ ꯇꯧꯔꯤꯁꯤꯗꯤ? ꯍꯩ ꯍꯩ, ꯀꯞꯄꯨꯔꯅꯨ, ꯉꯥꯏꯍꯥꯛ ꯍꯤꯞꯅꯕ ꯇꯧꯁꯤꯀꯣ꯫ ꯅꯣꯡ ꯉꯥꯟꯕ ꯉꯥꯏꯔꯁꯤ꯫ ꯃꯐꯝ ꯑꯃꯗꯤ ꯈꯪꯂꯦꯗꯅ꯫ ꯇꯞꯅ ꯍꯧꯒꯠꯂꯒ ꯐꯛꯇꯨ ꯍꯨꯒꯠꯇꯨꯅ ꯃꯀꯣꯟ ꯄꯤꯛꯅ ꯇꯥꯁꯤꯜꯂꯒ ꯐꯛꯂꯥꯡꯅ ꯉꯥꯁꯤꯟꯈ꯭ꯔꯦ꯫ ꯑꯗꯨꯒ ꯃꯥꯒꯤ ꯑꯄꯤꯛꯄ ꯐꯃꯨꯡ ꯃꯆꯥꯗꯨꯗ ꯀꯥꯈꯠꯈ꯭ꯔꯦ꯫ ꯀꯥꯡꯈꯜ ꯊꯥꯗꯕ ꯂꯣꯏꯔꯛꯂꯐꯥꯎ ꯊꯕꯥꯅ ꯁꯨꯝ ꯁꯨꯁꯨ ꯇꯧꯔꯒ ꯐꯝꯃꯒ ꯂꯩꯕꯗꯨꯗ, "ꯐꯝ ꯅꯨꯡꯒ ꯊꯥꯔꯒ ꯇꯨꯝꯅꯕ ꯇꯧꯔꯣꯅꯦ꯫ ꯍꯌꯦꯡ ꯉꯥꯏꯔꯁꯤꯅꯦ꯫ ꯅꯪ ꯑꯩꯒꯤ ꯂꯥꯏꯕꯛꯇ ꯁꯨꯝ ꯊꯣꯛꯑꯣ ꯍꯥꯏꯅ ꯇꯝꯂꯝꯕꯅꯤ꯫ ꯄꯣꯊꯥꯅꯕ ꯇꯧꯔꯣꯀꯣ꯫" "ꯑꯣ, ꯀꯔꯝꯍꯥꯏꯅꯅꯣ ꯏꯪꯗꯣꯏꯁꯤꯕꯣ? ꯑꯩꯅꯦ ꯏꯪꯐꯝꯒ ꯑꯝꯇ ꯂꯩꯇꯦ ꯍꯥꯏꯔꯤꯁꯤꯅꯤ꯫ ꯀꯂꯛ ꯆꯥꯎꯕ ꯃꯤꯌꯥꯝꯁꯤꯅ ꯇꯧꯔꯛꯀꯗꯕ, ꯑꯗꯩ ꯅꯨꯄꯥ ꯃꯌꯨꯝꯅ ꯑꯃꯨꯛ ꯄꯥꯝꯗ꯭ꯔꯦ ꯍꯥꯏꯔꯣ꯫ ꯅꯣꯛꯅꯗꯣꯏꯕ ꯃꯌꯥꯝꯁꯤꯒꯤ ꯈꯜꯂꯨꯕꯗꯅꯦ, ꯑꯩꯅ ꯇꯨꯝꯈꯤꯕꯗꯒꯤ ꯍꯧꯒꯠꯂꯛꯇ꯭ꯔꯗꯤ ꯐꯅꯤ ꯈꯜꯂꯤ ꯍꯥꯏꯔꯤꯁꯤꯅꯤ꯫" "ꯅꯪꯅ ꯇꯨꯝꯈ꯭ꯔꯒ ꯍꯧꯒꯠꯂꯛꯇ꯭ꯔꯦ ꯈꯜꯂꯣ, ꯏꯆꯥꯁꯤꯒꯤꯅꯤ ꯍꯥꯏꯕꯗ ꯀꯅꯥꯅ ꯄꯥꯝꯕꯣꯝ ꯇꯤꯡꯕꯤꯅꯤ? ꯅꯆꯥꯅꯨꯄꯥ ꯁꯛꯇꯥꯗꯨꯒ꯫ ꯑꯗꯨꯒꯤ ꯁꯔꯨꯛꯅꯦ, ꯃꯅꯥ ꯃꯅꯤꯟ ꯅꯥꯏꯗꯅ ꯑꯃ ꯀꯣꯛ ꯁꯤꯜꯂꯒ ꯂꯣꯏꯔꯦ꯫ ꯏꯆꯥꯗꯨꯅ ꯂꯩꯕꯗ ꯌꯥꯝꯅ ꯅꯨꯡꯉꯥꯏꯔꯣꯏꯗꯕ ꯑꯣꯏꯔꯒꯅꯅꯦ, ꯄꯤꯗ꯭ꯔꯒ ꯂꯣꯏꯔꯦꯗꯅ꯫ ꯃꯌꯥꯝ ꯑꯃ ꯊꯣꯛꯂꯛꯈꯤꯅꯤ꯫ ꯈꯟꯕꯨ ꯈꯟꯅꯔꯗꯤꯅꯦ, ꯋꯥꯒꯤ ꯋꯥ ꯉꯥꯛꯇꯅꯤ꯫ ꯇꯨꯝꯃꯨꯀꯣ, ꯇꯨꯝꯃꯨ ꯍꯥꯏꯔꯤꯁꯤꯅꯤ꯫" ꯖꯣꯏꯅ ꯇꯩꯕꯗꯒꯤ ꯊꯕꯥꯁꯨ ꯃꯥꯒꯤ ꯀꯥꯡꯈꯜ ꯊꯥꯗꯨꯅ ꯍꯤꯞꯈ꯭ꯔꯦ꯫ ꯑꯗꯨꯕꯨ ꯇꯨꯝꯊꯕꯗꯤ ꯌꯥꯔꯝꯗꯦ꯫ ꯃꯆꯥꯒꯤ ꯈꯟꯕꯅ ꯃꯄꯤ ꯀꯪꯕ ꯉꯝꯗ꯭ꯔꯕꯅꯤ꯫ ꯅꯣꯡ ꯉꯥꯜꯂꯛꯂꯦ꯫ ꯑꯍꯤꯡꯗꯣ ꯇꯥꯝꯅꯥꯗꯤ ꯑꯗꯨꯝ ꯇꯨꯝꯊꯈꯤ꯫ ꯑꯗꯨꯕꯨ ꯖꯣꯔꯖꯇꯤ ꯃꯤꯀꯞ ꯑꯃꯠꯇ ꯃꯃꯤꯠ ꯎꯏꯁꯤꯟꯕ ꯌꯥꯔꯝꯗꯦ, ꯇꯥꯝꯅꯥꯅ ꯀꯔꯤ ꯍꯥꯏꯔꯛꯀꯗꯒꯦ ꯍꯥꯏꯕꯒꯤ ꯋꯥꯈꯜꯗ꯫ ꯑꯍꯤꯡꯗꯨꯁꯨ ꯅꯝꯗꯨꯅ ꯅꯣꯡꯃꯩ ꯅꯝꯗꯦꯗ ꯈꯥꯛꯑꯒ ꯗꯞ ꯇꯧꯗꯨꯅ ꯍꯤꯞꯍꯟꯕꯗꯒꯤ ꯇꯨꯝꯍꯟꯈꯤꯕꯅꯤ꯫ ꯇꯞꯅ ꯍꯧꯒꯠꯂꯛꯏ꯫ ꯑꯍꯤꯡ ꯀꯞꯄ ꯌꯥꯕ ꯀꯞꯂꯝꯂꯒ ꯏꯁꯤꯁꯤꯅ ꯑꯀꯤꯕ ꯂꯩꯇ ꯅꯨꯡꯉꯥꯏꯅ ꯇꯨꯝꯂꯤꯗꯨꯗꯁꯨ ꯌꯦꯡꯉꯝꯃꯤ꯫ ꯃꯃꯥꯏ ꯃꯃꯤꯠ ꯏꯔꯪ ꯂꯪꯈꯠꯅ ꯁꯣꯔ ꯃꯈꯣꯜꯁꯨ ꯈꯤꯇꯪ ꯊꯣꯛꯅ ꯍꯣꯟꯗꯨꯅ ꯇꯨꯝꯂꯤꯕꯅꯤ꯫ ꯌꯦꯡꯅ ꯌꯦꯡꯅ ꯇꯨꯝꯕ ꯀꯥꯏꯈꯤꯅꯤ ꯃꯇꯥꯒꯨꯝ ꯃꯈꯣꯜ ꯊꯣꯛꯍꯟꯗꯅ, "ꯅꯪꯒꯤ ꯗꯤꯁꯤꯖꯟ ꯑꯩ ꯉꯥꯏꯔꯒꯦ, ꯑꯩ ꯀꯩꯁꯨ ꯍꯥꯏꯔꯣꯏ꯫ ꯑꯗꯨꯕꯨ ꯅꯪꯒꯤ ꯈꯣꯡꯊꯥꯡ ꯈꯨꯗꯤꯡꯃꯛꯇꯗꯤ ꯂꯝꯃꯤ ꯑꯣꯏꯅ ꯅꯇꯨꯡꯗ ꯏꯟꯅꯒꯅꯤ꯫ ꯅꯪꯕꯨ ꯈꯣꯡꯊꯥꯡ ꯈꯨꯗꯤꯡꯒꯤꯁꯨ ꯁꯦꯟꯅꯒꯅꯤ꯫ ꯅꯪꯅ ꯅꯁꯥꯅ ꯌꯥꯗꯦ, ꯂꯨꯍꯣꯡꯕ ꯉꯝꯂꯣꯏ ꯍꯥꯏꯔꯁꯨ, ꯅꯪ ꯅꯁꯥꯅ ꯑꯩꯕꯨ ꯌꯥꯗ꯭ꯔꯤ ꯐꯥꯎꯗꯤ ꯅꯇꯨꯡꯗ ꯏꯟꯅꯒꯅꯤ꯫ ꯅꯅꯥꯛꯇꯒꯤꯁꯨ ꯍꯦꯜꯂꯣꯏ꯫ ꯅꯪꯅ ꯅꯨꯡꯁꯤꯗ꯭ꯔꯦ ꯍꯥꯏꯗꯨꯅ ꯑꯩ ꯅꯉꯣꯟꯗꯒꯤ ꯅꯥꯊꯩꯔꯒ ꯆꯠꯂꯣꯏ꯫ ꯃꯔꯝꯗꯤ ꯅꯪꯅ ꯑꯩꯒꯤ ꯊꯋꯥꯏꯁꯦ ꯂꯥꯛꯇꯨꯅ ꯄꯨꯈ꯭ꯔꯕꯅꯤ꯫ ꯍꯛꯆꯥꯡ ꯑꯩꯗꯤ ꯊꯋꯥꯏꯒꯤ ꯃꯇꯨꯡ ꯏꯟꯅꯕ ꯇꯥꯕꯅꯤ꯫" ꯃꯤꯀꯞ ꯊꯣꯛꯑꯝꯗꯥꯏꯒꯤ ꯃꯁꯥ ꯈꯔ ꯂꯦꯡꯉꯛꯄꯗꯨꯗ ꯃꯤꯍꯨꯜ ꯆꯦꯟꯈꯠꯈꯤ ꯅꯨꯄꯥꯁꯤ꯫ ꯊꯨꯅ ꯊꯣꯛꯂꯒ ꯑꯃꯨꯛ ꯁꯣꯐꯥꯗꯨꯗ ꯉꯦꯛ ꯐꯝꯊꯔꯒ ꯂꯦꯞꯇꯣꯞ ꯍꯥꯡꯗꯣꯛꯑꯝꯃꯤ꯫ ꯇꯥꯝꯅꯥꯁꯨ ꯃꯃꯤꯠꯇꯨ ꯇꯞꯅ ꯄꯥꯡꯊꯣꯔꯛꯏ꯫ ꯍꯦꯛ ꯄꯥꯡꯊꯣꯔꯛꯄꯒ ꯐ꯭ꯂꯣꯔ ꯃꯊꯛꯇꯨꯗ ꯃꯃꯤꯠ ꯀꯌꯥ ꯀꯨꯞꯇ ꯌꯦꯡꯈꯠꯇꯨꯅ ꯂꯩꯔꯝꯃꯤ꯫ ꯃꯑꯣꯡꯗꯨꯗ ꯅꯨꯄꯥꯁꯤꯁꯨ ꯌꯦꯡꯈꯠꯂꯛꯑꯒ, "ꯕꯥꯠꯔꯨꯝ ꯆꯪꯉꯒ ꯕ꯭ꯔꯁ ꯇꯧꯊꯣꯔꯣ, ꯕ꯭ꯔꯦꯛꯐꯥꯁꯁꯨ ꯄꯨꯔꯛꯑꯅꯤ꯫ ꯏꯃꯥ ꯍꯣꯏꯁꯨ ꯉꯥꯏꯍꯥꯛ ꯂꯩꯔꯗꯤ ꯌꯧꯔꯛꯑꯅꯤ ꯄꯥꯎ ꯍꯥꯏꯈ꯭ꯔꯦ꯫ ꯃꯣꯏ ꯂꯥꯛꯇ꯭ꯔꯤꯉꯩꯗ ꯕ꯭ꯔꯦꯛꯐꯥꯁ ꯆꯥꯊꯣꯛꯍꯧꯔꯁꯤ꯫" ꯇꯥꯔꯤꯕ ꯇꯥꯗ꯭ꯔꯤꯕ꯭ꯔꯥ ꯐꯤꯕꯝ ꯍꯣꯡꯉꯛꯇꯦ꯫ ꯍꯣꯔꯔ ꯃꯨꯚꯤꯒ ꯑꯣꯏꯔꯝꯃꯗꯤ ꯚꯨꯠꯀꯤ ꯊꯋꯥꯏ ꯆꯪꯈ꯭ꯔꯦ ꯍꯥꯏꯔꯛꯀꯗꯕꯅꯤ ꯇꯝꯅꯥꯒꯤ ꯃꯑꯣꯡꯁꯤ꯫ ꯏꯇꯤꯡ ꯇꯤꯡꯅ ꯂꯣꯡꯅ ꯍꯤꯞꯂꯤꯕꯅꯤ ꯍꯧꯖꯤꯛꯁꯨ꯫ ꯅꯨꯄꯥꯁꯤꯁꯨ ꯍꯥꯟꯅ ꯋꯥ ꯉꯥꯡꯂꯝꯕ ꯈꯣꯟꯖꯦꯜꯒꯤ ꯆꯥꯡꯗꯨꯗꯒꯤ ꯈꯤꯇꯪ ꯀꯟꯈꯠꯂꯒ, "ꯇꯥꯗ꯭ꯔꯕꯣ? ꯊꯦꯡꯉꯤ, ꯅꯁꯥ ꯁꯦꯡꯗꯣꯛꯎꯔꯣ꯫" ꯐꯩꯖꯨꯞꯇꯨ ꯁꯠ ꯍꯥꯏꯗꯣꯛꯑꯒ ꯍꯧꯒꯠꯂꯛꯇꯨꯅ ꯕꯥꯠꯔꯨꯝꯗ ꯆꯪꯈꯤ꯫ ꯍꯦꯛ ꯆꯪꯈꯤꯕꯒ ꯆꯥꯅꯕꯒ ꯄꯨꯔꯛꯅꯕ ꯀꯣꯜꯗꯣ ꯑꯃꯨꯛ ꯇꯧꯏ꯫ ꯃꯤꯅꯤꯠ 2 ꯐꯥꯗꯦ, ꯍꯥꯟꯅꯁꯨ ꯍꯥꯏꯈ꯭ꯔꯕꯅꯤꯅ ꯁꯦꯝꯕ ꯂꯣꯏꯔꯒ ꯊꯤꯜꯂꯛꯏ꯫ ꯔꯦꯁꯇꯨꯔꯦꯟꯗꯨꯒꯤ ꯁ꯭ꯇꯥꯐꯅ ꯁꯦꯝꯕꯅꯤ꯫ ꯔꯦꯁꯇꯨꯔꯦꯟꯗꯤ ꯅꯨꯡꯊꯤꯜ ꯍꯥꯡꯕꯅꯤ, ꯑꯗꯨꯕꯨ ꯖꯣꯔꯖꯅ ꯁꯦꯝꯕꯤꯅꯕ ꯍꯥꯏꯕꯗꯒꯤ ꯁꯦꯝꯗꯨꯅ ꯊꯤꯜꯂꯛꯄꯅꯤ꯫ ꯇꯦꯕꯜꯗ ꯅꯥꯟꯅ ꯊꯝꯂꯒ ꯇꯝꯅꯥꯅ ꯊꯣꯛꯂꯛꯄ ꯉꯥꯏꯔꯝꯃꯤ꯫ ꯃꯥꯗꯤ ꯐꯨꯡꯐꯨꯡ ꯁꯥꯕ ꯆꯥꯗꯨ ꯑꯣꯏꯅ ꯊꯛꯏ꯫ ꯇꯝꯅꯥꯁꯨ ꯕꯥꯠꯔꯨꯝꯗꯒꯤ ꯊꯣꯛꯂꯛꯏ꯫ "ꯂꯥꯛꯑꯣ, ꯆꯥ ꯁꯥꯕꯁꯤꯁꯨ ꯊꯛꯆꯜꯂꯣ꯫" "ꯑꯩ ꯊꯛꯅꯤꯡꯗꯦ꯫" "ꯈꯔ ꯊꯛꯆꯤꯜꯂꯣ, ꯑꯗꯨꯒ ꯆꯥꯅꯕꯁꯨ ꯆꯥꯔꯝꯃꯣ꯫ ꯑꯩ ꯃꯄꯥꯟꯗ ꯐꯣꯟ ꯋꯥꯔꯤ ꯁꯥꯒꯦ꯫ ꯑꯗꯨꯒꯅꯦ, ꯆꯦꯟꯒꯦ ꯀꯥꯏꯅꯒꯗꯤ ꯈꯟꯅꯨꯀꯣ, ꯃꯄꯥꯟꯗ ꯂꯣꯛ ꯇꯧꯔꯝꯗꯣꯏꯅꯤ꯫" ꯁꯤ ꯍꯥꯏꯔꯝꯂꯒ ꯑꯃꯨꯛ ꯊꯣꯛꯈ꯭ꯔꯦ꯫ ꯑꯌꯨꯛꯀꯤ ꯄꯨꯡ 9 ꯇꯥꯕ ꯑꯗꯨꯋꯥꯏꯗꯅꯤ꯫ ꯖꯣꯏ ꯍꯣꯏꯗ ꯂꯩꯀꯥꯏꯒꯤ ꯑꯍꯜ ꯈꯔ ꯇꯤꯜꯂꯝꯃꯤ꯫ ꯊꯣꯡꯒꯥꯜꯂꯣꯝꯗ ꯐꯩꯖꯣꯝ ꯁꯦꯠꯄ ꯅꯨꯄꯥ ꯃꯌꯨꯝꯒꯤ ꯑꯍꯜ ꯑꯍꯨꯝ ꯑꯃꯁꯨ ꯆꯪꯉꯛꯏ꯫ ꯌꯨꯝꯂꯩ ꯀꯩꯔꯩꯗꯨ ꯎꯕꯗꯗ ꯀꯤꯁꯣꯔ ꯕꯤꯠꯇꯤ ꯐꯖꯅ ꯇꯦꯛꯑꯝꯃꯤ, ꯍꯥꯟꯅꯒꯤ ꯅꯨꯄꯤꯁꯤꯒꯤ ꯋꯥꯔꯤꯒ ꯈꯪꯉꯨꯕꯒ꯫ ꯑꯍꯜ ꯑꯍꯨꯝꯗꯣ ꯆꯪꯉꯛꯄꯗꯨꯗ ꯖꯣꯏ ꯍꯣꯏꯒꯤ ꯂꯩꯀꯥꯏꯒꯤ ꯑꯍꯜ ꯑꯃꯅꯤꯗꯨꯅ ꯕꯦꯕꯥꯔꯗ ꯐꯤꯗꯥꯔꯣꯝꯗ ꯂꯝꯖꯤꯡꯗꯨꯅ ꯐꯝꯍꯜꯂꯤ꯫ "ꯁꯣꯝꯗ, ꯁꯣꯝꯗ, ꯁꯣꯝꯗ ꯍꯦꯛꯇ ꯀꯥꯈꯠꯄꯤꯔꯣ꯫" ꯀꯤꯁꯣꯔꯒ ꯂꯥꯛꯃꯤꯟꯅꯕ ꯑꯍꯜ ꯑꯃꯅ, "ꯑꯧ, ꯌꯥꯅꯤ, ꯌꯥꯅꯤ, ꯚꯛꯇꯤ ꯑꯝꯇ ꯍꯥꯟꯅ, ꯖꯣꯏ, ꯖꯣꯏ꯫" ꯐꯤꯗꯥ ꯑꯗꯨꯗ ꯐꯝꯗꯨꯅ ꯑꯃꯨꯛ ꯚꯛꯇꯤ ꯇꯧꯅꯩ꯫ ꯅꯨꯄꯥ ꯃꯌꯨꯝꯒꯤ ꯑꯍꯜ ꯑꯃꯅ, "ꯁꯨꯝꯗꯧꯕꯅꯤ, ꯁꯣꯝꯒꯤ ꯏꯆꯥ ꯅꯤꯉꯣꯜꯗꯨ ꯑꯩꯈꯣꯏꯒꯤ ꯏꯆꯥꯅꯨꯄꯥꯅ ꯉꯔꯥꯡ ꯄꯥꯝꯃꯤ ꯅꯨꯡꯁꯤ ꯍꯥꯏꯗꯨꯅ ꯄꯨꯔꯛꯂꯦ, ꯑꯗꯨꯒꯤ ꯄꯥꯎ ꯍꯟꯖꯕ ꯂꯥꯛꯆꯕꯅꯤ꯫" ꯀꯤꯁꯣꯔꯗꯤ ꯋꯥꯒ ꯀꯌꯥ ꯉꯥꯡꯗ꯭ꯔꯦ, ꯁꯦꯡꯅ ꯉꯥꯡꯅꯤꯡꯗ꯭ꯔꯦ꯫ ꯃꯥꯒ ꯂꯥꯛꯃꯤꯟꯅꯕ ꯑꯍꯜꯗꯨꯒꯅ ꯍꯦꯟꯅ ꯋꯥꯔꯤ ꯋꯥꯇꯥꯏ ꯇꯧꯈ꯭ꯔꯦ꯫ ꯖꯣꯏꯁꯨ ꯀꯤꯁꯣꯔꯒꯤ ꯃꯑꯣꯡ ꯃꯇꯧꯗ ꯑꯗꯨꯝ ꯈꯪꯉꯝꯃꯤ ꯌꯥꯝꯅ ꯂꯥꯏꯅ꯫ ꯃꯥꯒꯤ ꯃꯆꯥ ꯅꯤꯉꯣꯜꯁꯤ ꯅꯨꯄꯥ ꯃꯌꯨꯝꯅ ꯄꯥꯝꯗ꯭ꯔꯦ ꯍꯥꯏꯕ ꯈꯪꯂꯦ꯫ ꯑꯗꯨꯕꯨ ꯇꯣꯜꯂꯦ, ꯃꯆꯥ ꯅꯤꯉꯣꯜꯒꯤ ꯃꯄꯥ ꯑꯣꯏꯔꯨꯕꯅ꯫ ꯐꯖꯊꯣꯛꯄ ꯇꯥꯕꯅꯤ, ꯄꯨꯛꯆꯦꯜ ꯆꯥꯎꯊꯣꯛꯄ ꯇꯥꯕꯅꯤ꯫ ꯃꯤꯀꯨꯞꯁꯤꯗ ꯏꯆꯥ ꯄꯤꯔꯣꯏ ꯃꯨꯛꯂꯨꯕ ꯌꯥꯗ꯭ꯔꯦ꯫ ꯃꯨꯛꯂꯨꯕꯗ ꯏꯀꯥꯏ ꯐꯤꯔꯨꯞꯁꯤ ꯃꯈꯣꯏꯅ ꯈꯨꯝꯒꯅꯤ ꯈꯪꯉꯤ꯫ ꯑꯋꯥꯕ ꯄꯨꯝꯕ ꯃꯈꯣꯏꯒꯤ ꯁꯔꯨꯛ ꯈꯛꯇ ꯑꯣꯏꯍꯧꯒꯅꯤꯁꯨ ꯈꯪꯉꯤ꯫ ꯖꯣꯏꯅ, "ꯁꯨꯝ ꯇꯧꯕꯅꯤ, ꯑꯩ ꯋꯥ ꯂꯣꯠꯆꯔꯣꯏ꯫ ꯑꯩꯒꯤ ꯏꯆꯥ ꯅꯤꯉꯣꯜꯁꯤ ꯃꯃꯥꯡꯗ ꯋꯥꯊꯣꯛ ꯑꯃ ꯂꯩꯈ꯭ꯔꯦ꯫ ꯑꯗꯨꯁꯨ ꯍꯥꯟꯅ ꯑꯩ ꯈꯪꯍꯟꯖꯅꯤꯡꯉꯤ꯫" ꯀꯤꯁꯣꯔꯗꯨ ꯖꯣꯏꯗ ꯌꯦꯡꯉꯛꯑꯝꯃꯤ꯫ ꯀꯤꯁꯣꯔꯁꯨ ꯍꯥꯟꯅꯗꯤ ꯇꯥꯔꯕꯅꯤ ꯈꯔꯗꯤ, ꯃꯌꯦꯛ ꯁꯦꯡꯅ ꯈꯪꯖꯤꯜꯂꯨꯗꯕ ꯈꯛꯇꯅꯤ ꯈꯪꯅꯤꯡꯗꯕꯒꯤ꯫ ꯑꯍꯜ ꯑꯃꯅ, "ꯍꯣꯏ, ꯍꯣꯏ, ꯋꯥ ꯈꯨꯗꯤꯡꯃꯛ ꯍꯥꯟꯅ ꯅꯥꯈꯩ ꯂꯣꯏꯅ ꯁꯦꯡꯅꯕꯅ ꯐꯩ꯫" ꯅꯨꯄꯥ ꯃꯌꯨꯝꯒꯤ ꯑꯍꯜ ꯑꯃꯅ, "ꯍꯥꯏꯔꯤꯁꯤꯕꯨ ꯑꯩꯈꯣꯏꯕꯨ ꯚꯥꯞ ꯑꯃ꯫" "ꯁꯨꯝꯗꯧꯕꯅꯤ, ꯑꯉꯥꯡꯁꯦ ꯃꯥꯅ ꯌꯥꯝꯅ ꯅꯧꯔꯤꯉꯩꯗ ꯅꯨꯄꯥ ꯑꯃꯅ ꯐꯥꯔꯨꯔꯦ ꯍꯥꯏꯇꯥꯔꯦ꯫ ꯑꯗꯨꯒꯤ ꯀꯦꯁ ꯂꯣꯏꯅꯕ ꯀꯨꯏꯖꯗ꯭ꯔꯤ꯫" ꯑꯁꯨꯝꯅ ꯐꯖꯕꯤ ꯂꯣꯟꯗꯥꯗ ꯖꯣꯏꯍꯣꯏꯒꯤ ꯑꯍꯜ ꯑꯃꯅ ꯈꯪꯍꯜꯂꯝꯃꯤ꯫ ꯅꯨꯄꯥꯔꯣꯝꯒꯤ ꯑꯍꯜ ꯑꯃꯅꯁꯨ ꯌꯥꯝꯅ ꯐꯖꯅ ꯃꯤꯔꯣꯜ ꯇꯥꯅ ꯈꯨꯝꯃꯛꯏ꯫ "ꯀꯩꯁꯨ ꯀꯥꯏꯗꯦꯗ, ꯀꯦꯁ ꯂꯣꯏꯅꯗꯦ ꯍꯥꯏꯔꯒꯕꯨ ꯀꯔꯤꯅꯣ ꯀꯩꯅꯣ ꯍꯥꯏꯅꯕꯒꯤ ꯋꯥꯅꯤ꯫ ꯀꯦꯁ ꯂꯣꯏꯈ꯭ꯔꯗꯤ ꯑꯀꯥꯏꯕ ꯂꯩꯇꯦ꯫ ꯑꯩꯈꯣꯏꯒꯤ ꯏꯆꯥꯅ ꯄꯥꯝꯃꯤ ꯅꯨꯡꯁꯤꯅ ꯄꯨꯔꯛꯑꯕꯅꯤꯅ ꯍꯔꯥꯎ ꯍꯔꯥꯎ ꯏꯆꯥ ꯅꯆꯥ ꯄꯤꯅꯕ ꯍꯥꯏꯗꯨꯅꯤ꯫" "ꯍꯣꯏ, ꯍꯣꯏ, ꯑꯗꯨꯗꯤ ꯉꯁꯤ ꯈꯤꯇꯪ ꯉꯟꯅꯗꯤ ꯊꯤꯟꯕꯤꯔꯛꯑꯣ꯫" "ꯌꯥꯅꯤ, ꯌꯥꯅꯤ, ꯊꯤꯟꯖꯔꯛꯀꯦ꯫" ꯂꯩꯀꯥꯏꯒꯤ ꯂꯩꯁꯥꯕꯤ ꯑꯅꯤꯅ ꯆꯥ ꯄꯨꯊꯣꯔꯛꯑꯝꯃꯤ꯫ ꯀꯤꯁꯣꯔꯗꯤ ꯆꯥꯗꯨꯐꯥꯎ ꯍꯦꯛ ꯊꯛꯅꯤꯡꯗ꯭ꯔꯦ꯫ ꯆꯤꯡꯗ ꯌꯥꯗꯕꯒꯤ ꯑꯃꯨꯔꯛꯇꯤ ꯆꯤꯡꯉꯝꯃꯤ꯫ ꯉꯥꯏꯍꯥꯛ ꯋꯥꯔꯤ ꯋꯥꯇꯥꯏ ꯇꯧꯔꯒ ꯅꯨꯄꯥ ꯃꯌꯨꯝ ꯀꯥꯡꯕꯨꯗꯣ ꯍꯟꯈ꯭ꯔꯦ꯫ ꯖꯣꯏꯗꯤ ꯀꯤꯁꯣꯔꯅ ꯋꯥꯍꯩ ꯑꯃ ꯐꯥꯎꯕ ꯊꯝꯂꯛꯈꯤꯗꯕꯗꯨꯗ ꯋꯥꯖꯔꯝꯃꯤ꯫ ꯁꯣꯝꯗꯅ ꯅꯨꯃꯤꯗꯥꯡ ꯋꯥꯏꯔꯝꯗꯣ ꯃꯧ ꯊꯤꯅꯕ ꯂꯣꯏꯁꯤꯜꯂꯝꯃꯤ꯫ ꯅꯤꯉꯣꯜꯗꯣ ꯃꯅꯝꯃꯒ ꯍꯔꯥꯎ ꯍꯔꯥꯎ ꯂꯣꯏꯁꯤꯟꯃꯤꯟꯅꯩ꯫ ꯀꯦꯕꯁꯨ ꯃꯥꯅ ꯀꯦꯕꯤꯔꯝꯃꯤ꯫ ꯐꯅ ꯄꯥꯝꯗ꯭ꯔꯕꯁꯨ ꯂꯩꯕꯥꯛ ꯃꯌꯥꯝꯅ ꯈꯪꯅꯕ ꯏꯖꯠ ꯂꯩꯅ ꯍꯤꯡꯂꯤꯕ ꯏꯃꯨꯡꯅꯤꯅ ꯃꯧꯒꯤ ꯃꯐꯤ ꯃꯔꯣꯜ, ꯁꯅꯥ ꯂꯨꯄꯥ ꯐꯖꯕ, ꯁꯦꯠ ꯆꯥꯕ, ꯆꯦꯠ ꯆꯦꯠ ꯂꯥꯎꯕ ꯑꯁꯦꯡꯕ ꯂꯣꯏꯅ ꯊꯣꯜꯂꯝꯃꯤ꯫ ꯑꯆꯥꯔꯥꯅ ꯃꯃꯧ ꯄꯥꯝꯗꯕꯁꯤ ꯃꯃꯧꯁꯤ ꯂꯩꯁꯥꯕꯤ ꯑꯁꯦꯡꯕ ꯅꯠꯇꯦ, ꯋꯥꯊꯣꯛ ꯂꯩꯈ꯭ꯔꯦ ꯈꯪꯕꯅ ꯄꯥꯝꯗꯕꯅꯤ꯫ ꯀꯤꯁꯣꯔꯅ ꯄꯥꯝꯗꯕꯅ ꯃꯇꯤꯛ ꯆꯥꯃꯟꯗꯦ, ꯊꯥꯛ ꯈꯦꯠꯅꯃꯜꯂꯦ ꯍꯥꯏꯅ ꯄꯥꯝꯗꯕꯅꯤ꯫ ꯃꯆꯥꯅꯨꯄꯥ ꯑꯅꯤꯁꯨꯕꯁꯨ ꯅꯠꯇꯕꯅꯤꯅ ꯌꯥꯝꯅ ꯃꯇꯤꯛ ꯆꯥꯕꯤ, ꯂꯥꯏꯔꯤꯛ ꯂꯥꯏꯁꯨ ꯅꯤꯡꯊꯤꯅ ꯍꯩꯕꯤ ꯃꯃꯧ ꯄꯥꯝꯖꯔꯨꯕꯅꯤ꯫ ꯑꯗꯨꯕꯨ ꯄꯥꯝꯗ꯭ꯔꯕꯁꯨ ꯃꯆꯥꯅꯨꯄꯥꯅ ꯄꯨꯔꯛꯂꯕ ꯌꯨꯝꯒꯤ ꯃꯧꯅꯤꯅ ꯋꯥ ꯀꯔꯤꯁꯨ ꯑꯀꯟꯕ ꯍꯥꯏꯔꯨꯗ꯭ꯔꯦ꯫ ꯆꯠꯅꯕ ꯈꯨꯗꯤꯡꯃꯛ ꯂꯣꯏꯅ ꯇꯧꯖꯔꯝꯃꯤ꯫ "ꯍꯥꯏ, ꯃꯧꯒꯤ ꯀꯔꯤ ꯀꯔꯤ ꯑꯋꯥꯠ ꯑꯄꯥ ꯂꯩꯍꯧꯗ꯭ꯔꯕ꯭ꯔꯣ?" "ꯑꯣꯟꯊꯣꯛꯅ ꯋꯥ ꯉꯥꯡꯈ꯭ꯔꯦꯗ, ꯂꯣꯏꯅ ꯇꯧꯔꯝꯃꯕꯅꯤ꯫" ꯈꯔ ꯉꯟꯅ ꯊꯤꯜꯂꯛꯑꯣ ꯍꯥꯏꯕꯅꯤ, ꯉꯟꯅꯕ ꯑꯝꯇ ꯍꯣꯠꯅꯧꯀꯣ꯫" "ꯍꯣꯏ ꯕꯥ, ꯍꯣꯠꯅꯒꯦ, ꯀꯩꯗꯧꯔꯒꯦ?" ꯃꯇꯩ ꯃꯅꯥꯎ ꯑꯅꯤꯗꯨ ꯀꯥ ꯃꯅꯨꯡꯗꯨꯗ ꯋꯥꯔꯤ ꯇꯧꯔꯝꯃꯤ꯫ "ꯁꯅꯥ ꯂꯤꯛꯀꯣꯟꯒꯗꯣ ꯑꯔꯨꯞꯄꯒ ꯇꯧꯒꯅꯨ, ꯑꯁꯦꯡꯕ ꯂꯣꯏꯅ ꯇꯧ꯫" "ꯑꯁ, ꯃꯣꯏ ꯄꯥꯕꯨꯡ, ꯇꯧꯕꯤ ꯀꯩꯗꯧꯔꯒꯦ? ꯌꯥꯝ ꯄꯥꯝꯈ꯭ꯔꯕꯣꯏꯔꯦꯗ ꯅꯆꯥꯅꯨꯄꯥꯁꯤꯅ ꯁꯦꯀꯦꯟ ꯍꯦꯟ ꯑꯃ ꯄꯨꯔꯛꯑꯒ꯫" "ꯍꯥꯏ, ꯑꯩꯁꯨ ꯄꯥꯝꯕ ꯅꯠꯇꯦꯅꯦ꯫ ꯑꯗꯨꯕꯨ ꯃꯤꯅ ꯇꯥꯕ ꯅꯨꯡꯉꯥꯏꯔꯕ ꯋꯥꯗꯤꯅꯦ ꯉꯥꯡꯒꯅꯨꯀꯣ꯫ ꯄꯥꯝꯗꯦ ꯍꯥꯏꯗꯨꯅ ꯍꯨꯟꯗꯣꯛꯎ ꯌꯥꯔꯤꯕ꯭ꯔꯣ? ꯏꯆꯥꯁꯦ ꯃꯇꯣꯝꯇꯅꯤ꯫ ꯑꯩꯈꯣꯏꯒ ꯉꯥꯏꯁꯦꯜ ꯑꯣꯏꯅꯕꯗ ꯅꯣꯞꯇꯕ, ꯂꯥꯏꯔꯤꯛ ꯂꯥꯏꯁꯨ ꯅꯤꯡꯊꯤꯅ ꯍꯩꯕꯤ ꯄꯥꯝꯕꯅꯤ꯫ ꯑꯗꯨꯕꯨ ꯇꯝꯂꯝꯗ꯭ꯔꯦꯗꯅ꯫" "ꯑꯩꯈꯣꯏꯗꯤ ꯂꯥꯏꯔꯤꯛ ꯍꯩꯕꯤ, ꯁꯦꯜ ꯄꯥꯏꯕꯤ ꯄꯥꯝꯗꯦ꯫ ꯑꯁꯦꯡꯕ ꯂꯝꯆꯠ ꯆꯨꯝꯕ, ꯋꯥꯊꯣꯛ ꯂꯩꯇꯕ, ꯏꯪ ꯇꯞꯄ ꯄꯥꯝꯃꯤ꯫ ꯑꯗꯨꯕꯨ ꯂꯣꯏꯔꯦ, ꯂꯣꯏꯔꯦ ꯍꯥꯏꯔꯤꯁꯤꯅꯤ꯫" "ꯆꯣ ꯆꯣ, ꯃꯤ ꯂꯥꯛꯏꯒꯦꯁꯦ ꯈꯔ ꯌꯦꯡꯉꯨꯆꯣ, ꯂꯣꯏꯁꯤꯟꯕ ꯂꯣꯏꯔꯗꯤ꯫" "ꯇꯥꯅꯤꯡꯈ꯭ꯔꯃꯅꯤ꯫" ꯁꯤ ꯍꯥꯏꯔꯒ ꯃꯄꯥꯟꯂꯣꯝꯗ ꯁꯥꯍꯨꯝ ꯑꯃ ꯌꯥꯎꯅꯒ ꯊꯣꯛꯈꯤ ꯑꯆꯥꯔꯥꯗꯣ꯫ ꯄꯤꯡꯛ ꯃꯆꯨꯒꯤ ꯔꯥꯅꯤ ꯐꯤ, ꯊꯝꯕꯥꯜ ꯂꯩꯅꯥ ꯃꯆꯨꯒꯤ ꯃꯌꯦꯛ ꯅꯥꯏꯕꯤ, ꯄꯤꯡꯛ ꯃꯆꯨꯒꯤ ꯕ꯭ꯂꯥꯎꯁꯇꯨꯅ ꯐꯤꯗꯨꯗꯒꯤ ꯈꯤꯇꯪ ꯌꯥꯛꯁꯤꯜꯂꯤ꯫ ꯁꯨꯀꯦ ꯀꯦꯗꯕꯤꯁꯤ ꯉꯁꯤꯗꯤ ꯈꯤꯇꯪ ꯀꯦꯁꯤꯟꯈꯤꯕꯗꯨꯗ ꯃꯁꯛ ꯑꯃ ꯑꯣꯟꯈ꯭ꯔꯦ꯫ ꯁꯦꯠꯂꯤꯕ ꯐꯤꯔꯣꯜꯗꯨꯅꯁꯨ ꯑꯣꯜꯍꯟꯕꯅꯤ꯫ ꯐꯤ ꯅꯨꯡ ꯁꯦꯠꯆꯤꯟꯕ ꯂꯣꯏꯔꯒ ꯅꯤꯉꯣꯜꯅ ꯇꯝꯅꯥꯒꯤ ꯃꯃꯥꯏꯗꯣ ꯑꯃꯨꯛꯀꯁꯨ ꯔꯤ-ꯃꯦꯀꯞ ꯇꯧꯕꯤꯔꯝꯃꯤ꯫ ꯂꯤꯞꯁꯇꯤꯛꯇꯨ ꯈꯔ ꯌꯥꯛꯄ ꯑꯉꯥꯡꯕ ꯑꯃ ꯁꯪꯕꯤꯔꯝꯃꯤ꯫ ꯃꯤꯠꯇꯨꯗꯤ ꯈꯤꯇꯪ ꯆꯝꯕ ꯁꯦꯗꯣ ꯊꯥꯔꯝꯃꯤ꯫ ꯑꯥꯏꯂꯥꯏꯅꯔꯅ ꯌꯥꯝꯅ ꯅꯥꯟꯅꯁꯨ ꯋꯥ ꯂꯥꯏꯟꯗ ꯆꯤꯡꯉꯤ꯫ ꯃꯁꯀꯔꯥꯁꯨ ꯁꯪꯖꯤꯟꯕꯤꯔꯦ, ꯑꯗꯨꯒ ꯂꯥꯏꯕꯛꯇ ꯑꯃꯨꯕ ꯂꯩꯁꯥ ꯑꯃ ꯃꯃꯥꯏꯗꯨꯒ ꯆꯥꯟꯅꯅ ꯄꯤꯛꯇꯛ ꯅꯝꯕꯤꯔꯝꯃꯤ꯫ ꯃꯁꯝꯗꯨꯁꯨ ꯅꯦꯝꯅ ꯁꯝꯕꯨꯜ ꯑꯣꯏꯅ ꯄꯨꯜꯂꯒ ꯅꯥꯆꯣꯝꯁꯨ ꯊꯦꯠꯄꯤ꯫ ꯈꯖꯥꯏꯗꯨꯁꯨ ꯈꯤꯇꯪ ꯂꯪꯈꯠꯍꯜꯂꯝꯃꯤ꯫ "ꯋꯥꯎ, ꯈꯨꯐꯖꯁꯤ ꯏꯅꯝꯃ, ꯂꯣꯏꯔꯦ꯫ꯀꯦꯕ ꯁꯤꯗꯩꯗꯤ ꯌꯥꯔꯦ, ꯂꯩꯖꯍꯧꯔꯣ꯫ ꯑꯩ ꯃꯄꯥꯟꯗ ꯏꯃꯥꯍꯣꯏꯒꯤ ꯃꯅꯥꯛ ꯐꯥꯎꯗꯅꯦ ꯊꯣꯛꯈꯤꯒꯦ꯫ ꯑꯗꯣ ꯑꯩꯈꯣꯏ ꯗꯗꯥꯁꯨ ꯊꯥꯖꯤꯜꯂꯛꯑꯒꯦ꯫" ꯅꯤꯉꯣꯜꯗꯨ ꯊꯣꯛꯈ꯭ꯔꯦ꯫ ꯇꯝꯅꯥꯁꯨ ꯇꯨꯃꯤꯟ ꯇꯧꯐꯝ ꯈꯪꯗ ꯖꯣꯔꯖꯀꯤ ꯐꯃꯨꯡ ꯃꯆꯤꯗ ꯐꯝꯗꯨꯅ ꯂꯩꯔꯤ꯫ ꯏꯀꯥꯟ ꯀꯥꯟꯅꯗꯅ ꯖꯣꯔꯖꯁꯨ ꯀꯥꯗꯨꯗ ꯆꯪꯂꯛꯏ꯫ ꯇꯝꯅꯥꯒꯤ ꯃꯁꯛꯇꯨ ꯎꯕꯗ ꯃꯇꯣꯝꯇ ꯑꯃꯨꯛ ꯈꯜꯂꯝꯃꯤ, "ꯀꯅꯥꯅ ꯀꯦꯕꯤꯔꯤꯅꯣ ꯁꯤꯅ ꯑꯃꯨꯛ?" ꯁꯨꯀꯦ ꯀꯦꯗꯕ ꯃꯤꯁꯤꯗ ꯈꯔ ꯀꯦꯁꯤꯟꯕꯁꯤꯅ ꯑꯅꯧꯕ ꯃꯁꯛ ꯑꯃ ꯑꯣꯜꯂꯝꯕꯁꯤꯗ ꯌꯦꯡ ꯌꯦꯡꯅ ꯆꯪꯂꯛꯄꯅꯤ꯫ ꯅꯤꯉꯣꯜꯅ ꯇꯣꯡꯂꯝꯕ ꯆꯄꯜ ꯏꯆꯥꯏ ꯆꯥꯏꯊꯣꯛꯑꯝꯕ ꯅꯥꯝꯃ ꯅꯥꯝꯃ ꯇꯥꯔꯤꯗꯨ ꯎꯔꯨꯗ꯭ꯔꯦ꯫ ꯅꯦꯠꯁꯤꯟꯗꯨꯅ ꯁꯤꯠꯂꯒ ꯈꯪꯇꯨ ꯇꯨꯁꯟꯒꯦ ꯇꯧꯏ꯫ "ꯑꯩꯕꯥ, ꯁꯤꯒꯦ ꯇꯧꯏꯅꯦ꯫ ꯃꯤꯍꯨꯜꯒ ꯂꯣꯏ ꯄꯥꯏꯊꯣꯛꯏ꯫ ꯊꯨꯔꯩ ꯃꯆꯥꯒꯤ ꯑꯉꯥꯡꯁꯤꯗꯤꯕ꯫ ꯁꯦꯟꯗꯜꯁꯤꯕꯨ ꯁꯨꯃꯥꯏꯅ ꯊꯝꯅꯕ꯭ꯔꯥ ꯈꯪꯗꯦꯅꯦ꯫" ꯇꯥꯝꯅꯥꯒꯤ ꯃꯅꯥꯛ ꯆꯪꯁꯤꯜꯂꯛꯇꯨꯅ ꯂꯦꯞꯄꯒ ꯃꯥꯒꯤ ꯋꯥꯂꯦꯠꯇꯣ ꯇꯥꯝꯅꯥꯗ ꯄꯤꯔꯛꯏ꯫ "ꯁꯦ꯫" ꯇꯥꯝꯅꯥ ꯌꯦꯡꯈꯠꯂꯛꯇꯦ꯫ ꯏꯍꯥ ꯍꯥꯗꯕ ꯃꯥꯟꯕ ꯃꯑꯣꯡꯗꯨꯗ ꯄꯥꯜꯂꯤꯕ ꯃꯤ ꯁꯨꯝꯕ ꯉꯝꯕ ꯃꯤꯠꯌꯦꯡꯗꯨꯅ ꯏꯉꯛ ꯉꯛꯅ ꯌꯦꯡꯉꯛꯄꯗꯨꯗ ꯍꯥꯏꯒꯗꯕ ꯋꯥꯁꯨ ꯍꯥꯏꯅꯤ ꯀꯥꯎꯕꯈꯩ ꯉꯥꯏꯍꯥꯛꯇꯤ ꯇꯔꯪ ꯆꯠꯈꯤꯗꯨꯗ ꯃꯤꯠꯆꯥꯟꯅꯩ꯫ "ꯀꯩꯅꯣ?" "ꯁꯨꯗꯣꯛꯑꯣꯍꯦ꯫ ꯏꯍꯦ, ꯅꯠꯇꯦ, ꯄꯥꯏꯁꯤꯜꯂꯣ ꯍꯥꯏꯕ, ꯁꯦ꯫" "ꯌꯥꯔꯦ꯫" ꯂꯧꯈꯤꯗꯕꯗꯨꯗ ꯃꯈꯨꯠꯇꯨꯗ ꯅꯝꯗꯅ ꯄꯥꯏꯁꯤꯜꯂꯛꯏ꯫ "ꯄꯥꯏꯁꯤꯜꯂꯣ, ꯁꯦꯜꯗꯤ ꯌꯥꯝ ꯌꯥꯎꯈꯤꯗꯕꯅꯤ꯫ ꯅꯪꯉꯣꯟꯗ ꯄꯤꯕꯗꯤ ꯑꯩꯒꯤ ꯍꯥꯏꯕ ꯁꯔꯨꯛꯁꯤꯃ ꯑꯃꯠꯇ ꯈꯥꯛꯇꯁꯨ ꯄꯤꯅꯤꯡꯉꯤ, ꯑꯗꯨꯅ ꯄꯥꯏꯍꯟꯕꯅꯤ꯫ ꯑꯗꯨꯒ ꯑꯃꯅ, ꯅꯪꯒꯤ ꯗꯤꯁꯤꯖꯟꯗꯣ ꯑꯩ ꯌꯥꯒꯦ꯫" ꯍꯧꯖꯤꯛꯇ ꯂꯥꯟꯖꯗꯕ ꯁꯥꯗꯨꯅ ꯍꯥꯏꯔꯛꯄ ꯋꯥꯍꯩꯗꯨꯅ ꯍꯦꯟꯅ ꯋꯥꯔꯧꯍꯟꯈ꯭ꯔꯕꯅꯤ꯫ "ꯍꯧꯖꯤꯛꯇꯤ ꯑꯩ ꯈꯪꯉꯤ, ꯑꯩꯒꯤ ꯗꯤꯁꯤꯖꯟ ꯅꯪꯅ ꯄꯥꯝꯂꯅꯤ ꯍꯥꯏꯕ꯫" "ꯁꯤꯁꯨ ꯑꯩꯕꯨ ꯂꯥꯟꯕ ꯇꯥꯗꯧꯔꯤꯕ꯭ꯔꯥ?" "ꯂꯥꯟꯕ ꯅꯠꯇꯦ, ꯂꯥꯟꯅꯤꯕꯅꯤ꯫ ꯅꯈꯨꯠ ꯆꯜꯂꯕꯅꯤꯅ ꯑꯩꯅ ꯅꯪꯉꯣꯟꯗ ꯂꯩꯔꯛꯇ꯭ꯔꯁꯨ ꯍꯧꯖꯤꯛꯇꯤ ꯅꯪꯒꯤ ꯃꯥꯡꯖꯕ ꯂꯩꯔꯔꯣꯏ꯫" ꯑꯁꯤꯈꯛ ꯍꯥꯏꯔꯝꯂꯒ ꯐꯨꯛ ꯍꯧꯒꯠꯇꯨꯅ ꯊꯣꯛꯈꯤꯒꯦ ꯇꯧꯕꯅꯤ꯫ ꯖꯣꯁꯅ ꯈꯨꯗꯥꯡꯗ ꯌꯥꯜꯂꯛꯏ꯫ ꯇꯥꯝꯅꯥꯁꯨ ꯃꯃꯤꯠ ꯈꯛꯇꯪ ꯂꯩꯁꯤꯜꯂꯒ ꯏꯁꯥꯎ ꯁꯥꯎꯅꯤꯡꯕꯣꯏ ꯆꯞ ꯂꯦꯞꯄꯤ꯫ ꯇꯥꯝꯅꯥꯒꯤ ꯃꯃꯥꯡꯃꯛꯇꯗ ꯆꯪꯁꯤꯜꯂꯛꯑꯒ, ꯑꯗꯨꯒ ꯇꯥꯝꯅꯥꯒꯤ ꯃꯃꯥꯏꯗꯣ ꯃꯈꯨꯠ ꯑꯅꯤꯅ ꯄꯥꯏꯗꯨꯅ ꯂꯥꯏꯕꯛꯇ ꯅꯨꯡꯁꯤꯅ ꯆꯨꯞꯄꯤꯔꯛꯏ꯫ "I respect you, but I know I have done something wrong. ꯅꯁꯥꯒꯤ ꯑꯌꯥꯕ ꯂꯧꯈꯤꯗꯦ ꯍꯥꯏꯕꯒꯤ ꯅꯪꯅ ꯑꯩ ꯋꯥꯔꯧꯋꯦ ꯈꯪꯉꯤ, ꯑꯗꯨꯕꯨ ꯑꯩ ꯅꯪꯕꯨ ꯌꯥꯝ ꯔꯦꯁꯄꯦꯛ ꯇꯧꯏ, ꯏꯀꯥꯏ ꯈꯨꯝꯅꯩ꯫ ꯇꯥꯏꯕꯪꯒꯤ ꯅꯨꯡꯉꯥꯏꯕ ꯄꯨꯝꯕꯁꯨ ꯅꯐꯝꯗ ꯁꯤꯟꯅꯅꯤꯡꯉꯤ꯫" ꯖꯣꯁꯅ ꯃꯉꯣꯟꯗ ꯄꯥꯏꯔꯛꯂꯤꯕ ꯃꯈꯨꯠꯇꯨ ꯂꯧꯊꯣꯛꯏ, ꯑꯗꯨꯒ ꯋꯥꯍꯩ ꯑꯃꯠꯇ ꯍꯥꯏꯔꯝꯗ ꯔꯨꯝꯗꯨꯗꯒꯤ ꯊꯣꯛꯈꯤ꯫ ꯖꯣꯁꯁꯨ ꯌꯦꯡꯍꯧꯔꯤ ꯌꯥꯝꯅ ꯃꯨꯟꯅ, ꯃꯃꯤꯠꯇ ꯃꯄꯤꯔꯥ ꯊꯥꯡꯅ꯫ "ꯑꯩ ꯅꯪꯕꯨ ꯂꯧꯕ ꯁꯣꯏꯗꯅ ꯂꯥꯛꯀꯅꯤ꯫ ꯅꯪꯕꯨ ꯃꯌꯥꯝ ꯃꯃꯥꯡꯗ ꯑꯩꯒꯤ ꯂꯣꯏꯅꯕꯤ ꯑꯣꯏꯅ ꯑꯩꯅ ꯌꯨꯝꯁꯤꯗ ꯅꯪꯕꯨ ꯁꯣꯏꯗꯅ ꯄꯨꯔꯛꯀꯅꯤ꯫" ꯃꯧ ꯊꯤꯜꯂꯛꯂꯦ꯫ ꯋꯥꯔꯤ ꯋꯥꯇꯥꯏ ꯇꯧꯅꯔ ꯃꯇꯨꯡ ꯅꯨꯄꯥ ꯃꯌꯨꯝꯒꯤ ꯃꯤ ꯂꯣꯏꯅ ꯆꯠꯈ꯭ꯔꯦ꯫ ꯂꯩꯀꯥꯏꯒꯤ ꯇꯤꯜꯂꯝꯕ ꯃꯤꯁꯤꯡꯁꯨ ꯂꯣꯏꯅ ꯍꯟꯅꯈ꯭ꯔꯦ꯫ ꯃꯃꯥ ꯃꯆꯥ ꯃꯄꯥ ꯃꯈꯣꯏ ꯑꯍꯨꯝ ꯈꯛꯇꯃꯛ ꯑꯃꯨꯛ ꯉꯥꯏꯍꯧꯔꯦ꯫ ꯃꯁꯥꯅ ꯌꯥꯗꯦ ꯆꯦꯜꯂꯤꯕ ꯃꯆꯥꯅꯨꯄꯤꯁꯤ ꯊꯕꯥꯅ ꯊꯦꯝꯂꯝꯃꯤ꯫ "ꯑꯉꯥꯎꯕꯤ, ꯍꯧꯖꯤꯛꯄꯨ ꯅꯁꯥꯅ ꯌꯥꯗꯦ ꯀꯔꯝ ꯆꯦꯜꯂꯨꯅꯤ? ꯍꯧꯖꯤꯛꯁꯨ ꯉꯥꯏ, ꯑꯣꯏꯅꯗꯧꯔꯤꯕ ꯏꯕꯨꯡꯉꯣꯒꯤ ꯃꯃꯥ ꯅꯨꯃꯤꯠ ꯑꯐꯕ ꯑꯃ ꯌꯦꯡꯂꯒꯅꯦ ꯂꯨꯍꯣꯡꯅꯁꯦ ꯍꯥꯏꯔꯝꯂꯤꯕꯗꯨꯅꯤ꯫" "ꯏꯃꯥ, ꯃꯥꯅ ꯑꯩ ꯅꯝꯗꯅ ꯐꯥꯕꯅꯤ꯫ ꯑꯩ ꯃꯉꯣꯟꯗ ꯂꯩꯕ ꯉꯝꯃꯣꯏꯀꯣ꯫ ꯑꯆꯨꯝꯕꯒꯤꯗꯃꯛꯇ ꯂꯥꯟꯊꯦꯡꯅꯈꯤꯒꯦ꯫ ꯏꯃꯥ, ꯑꯩꯒꯤ ꯄꯨꯟꯁꯤ ꯂꯃꯟ ꯑꯩ ꯈꯨꯝꯗ꯭ꯔꯤ꯫ ꯃꯥꯅ ꯑꯩ ꯅꯨꯡꯁꯤ ꯍꯥꯏꯕ ꯑꯩ ꯈꯪꯉꯤ, ꯑꯗꯨꯕꯨ ꯑꯩꯒꯤ ꯏꯃꯥꯏꯗ ꯂꯪꯁꯤꯜꯂꯝꯕ ꯑꯃꯣꯠꯄꯁꯦ ꯂꯧꯊꯣꯛꯇ꯭ꯔꯤ ꯐꯥꯎꯗꯤ ꯑꯩ ꯂꯨꯍꯣꯡꯕ ꯉꯝꯃꯣꯏ꯫ ꯂꯨꯍꯣꯡꯂꯒ ꯍꯧꯈꯤꯕ ꯋꯥꯔꯤ ꯀꯣꯊꯣꯛꯑꯒ ꯑꯅꯧꯕ ꯄꯨꯟꯁꯤ ꯑꯃꯗ ꯑꯩꯅ ꯍꯤꯡꯕ ꯍꯥꯏꯕꯁꯦ ꯑꯩ ꯍꯤꯡꯕ ꯉꯝꯃꯣꯏ꯫ ꯑꯩꯒꯤ ꯅꯨꯡꯉꯥꯏꯕ ꯄꯨꯝꯕ ꯂꯧꯈꯤꯕ ꯁꯥꯍꯤꯡ ꯆꯥꯕ ꯃꯍꯥꯛꯇꯨꯅꯅꯦ ꯑꯩꯒꯤ ꯅꯨꯡꯉꯥꯏꯕ ꯄꯤꯔꯣꯏ꯫ ꯑꯗꯨꯅ ꯑꯩ ꯃꯥꯕꯨ ꯋꯥꯔꯛꯄ ꯄꯥꯝꯃꯤ꯫" "ꯍꯥꯏ, ꯚꯥꯞ ꯇꯥꯎꯅꯦ ꯅꯪꯕꯣ꯫ ꯏꯕꯨꯡꯉꯣ ꯖꯣꯔꯖ ꯅꯠꯇꯅ ꯅꯪꯕꯨ ꯈꯟꯕꯤꯕ ꯀꯅꯥ ꯊꯦꯡꯅꯗꯧꯔꯤꯒꯦ? ꯃꯥꯒ ꯊꯦꯡꯅꯕꯗꯩ ꯅꯠꯇ꯭ꯔꯣ ꯅꯪꯅ ꯈꯖꯤꯛ ꯃꯤꯔꯛ ꯇꯤꯟꯕ ꯌꯥꯔꯛꯂꯤꯕꯁꯦ? ꯃꯥꯅ ꯇꯧꯈꯤꯕ ꯃꯌꯥꯝꯗꯣ ꯅꯪ ꯀꯥꯎꯒꯅꯨ ꯅꯨꯄꯤ꯫ ꯆꯦꯟꯕ ꯆꯣꯡꯕ ꯍꯥꯏꯕꯁꯦ ꯏꯁꯥꯅ ꯌꯥꯔꯒ ꯆꯦꯟꯕ ꯄꯥꯛꯅ ꯂꯩꯇꯕꯅꯤ꯫" "ꯑꯩ ꯉꯝꯃꯣꯏ ꯏꯃꯥ꯫ ꯑꯩꯅ ꯌꯨꯝ ꯄꯥꯟꯈ꯭ꯔꯕꯗꯤ ꯀꯦꯁꯇꯨ ꯅꯧꯅ ꯄꯥꯟꯈꯠꯄ ꯌꯥꯔꯣꯏ꯫ ꯏꯃꯥ, ꯃꯇꯝꯗꯨꯗ ꯑꯩ ꯂꯥꯟꯈꯤꯗꯦ ꯍꯥꯏꯕꯁꯦ ꯑꯩ ꯄꯨꯝꯅꯃꯛꯇ ꯈꯪꯍꯟꯅꯤꯡꯉꯤ꯫ ꯁꯤꯈꯛꯅꯤ ꯑꯩꯅ ꯍꯧꯖꯤꯛ ꯂꯥꯏꯅꯤꯡ ꯑꯣꯏꯔꯤꯕꯁꯦ꯫ ꯃꯁꯤꯗ ꯅꯣꯏꯅ ꯂꯦꯞꯄꯤꯗ꯭ꯔꯤꯁꯦ ꯀꯩꯒꯤꯅꯣ?" ꯊꯕꯥꯗꯣ ꯈꯖꯤꯛ ꯁꯥꯎꯒꯠꯂꯛꯏ꯫ "ꯃꯤꯑꯣꯠꯄꯤꯌꯦ, ꯑꯍꯜ ꯑꯣꯏꯔꯕ ꯆꯩꯁꯨ ꯄꯥꯏꯔꯒ ꯆꯠꯂꯕ ꯅꯃꯥ ꯅꯄꯥ ꯑꯩꯈꯣꯏꯁꯦ ꯅꯪꯒꯤ ꯍꯥꯛꯇꯛꯇ ꯅꯨꯡꯉꯥꯏꯕ ꯐꯪꯕꯗ ꯁꯤꯡꯉꯝꯗ꯭ꯔꯦꯅꯦꯍꯦ꯫ ꯍꯟꯗꯛꯅ ꯀꯌꯥꯝ ꯀꯨꯏꯅ ꯑꯃꯨꯛ ꯑꯣꯠ ꯇꯧꯔꯤꯒꯦ? ꯆꯦꯜꯂꯨꯔꯒ ꯅꯁꯥꯅ ꯌꯥꯗꯦ ꯍꯥꯏꯔꯒ ꯃꯌꯥꯝꯅ ꯕꯗꯅꯥꯝ ꯃꯌꯥꯝ ꯑꯃ ꯂꯪꯁꯤꯜꯂꯒ ꯍꯟꯖꯤꯟ ꯍꯟꯖꯤꯟ ꯅꯪꯒꯤ ꯆꯩꯅꯥꯗꯣ ꯅꯃꯥ ꯅꯄꯥ ꯑꯩꯈꯣꯏꯁꯤꯗ ꯄꯤꯒꯦꯁꯤꯔꯣ? ꯑꯣꯜꯂꯣ, ꯑꯣꯜꯂꯣ, ꯄꯦꯟꯅ ꯑꯣꯜꯂꯣ꯫ ꯅꯠꯇ꯭ꯔꯒ ꯍꯥꯠꯂꯒꯦꯔꯥ ꯍꯧꯖꯤꯛꯃꯛ?" "ꯏꯃꯥ, ꯂꯥꯟꯗꯕ ꯑꯩꯁꯦ ꯂꯥꯜꯂꯦ ꯍꯥꯏꯅ ꯕꯗꯅꯥꯝ ꯃꯔꯛꯁꯤꯗ ꯑꯩ ꯍꯤꯡꯂꯤꯕꯁꯦ ꯃꯁꯤ ꯀꯣꯛꯅꯕ ꯑꯩ ꯂꯥꯟꯊꯦꯡꯅꯒ ꯍꯥꯏꯔꯒ ꯅꯣꯏꯅ ꯑꯩꯒꯤ ꯏꯈꯣꯡ ꯈꯨꯠ ꯑꯃꯨꯛ ꯄꯨꯟꯁꯤꯟꯕꯤꯔꯤꯕꯁꯦ ꯀꯩꯒꯤꯅꯣ?" "ꯅꯪ ꯈꯛꯅ ꯋꯥꯕ꯭ꯔꯥ? ꯅꯪꯒꯤ ꯅꯇꯧ ꯑꯃꯅ ꯅꯃꯥ ꯅꯄꯥ ꯑꯣꯏꯕ ꯑꯩꯈꯣꯏꯁꯦ ꯑꯁꯨꯛ ꯑꯣꯠꯂꯤꯕꯁꯦ ꯀꯔꯤꯒꯤꯅꯣ ꯍꯥꯏꯌꯨ? ꯅꯧꯅ ꯀꯦꯁ ꯄꯥꯟꯕ? ꯍꯥ? ꯑꯣꯏꯅꯤ ꯊꯥꯖꯕ꯭ꯔꯣ ꯅꯪ? ꯀꯌꯥꯔꯛꯅꯣ, ꯀꯌꯥꯔꯛꯅꯣ ꯍꯟꯖꯤꯟ ꯍꯟꯖꯤꯟ ꯋꯥꯅꯣꯝ ꯆꯠꯈꯤꯕ ꯐꯪꯈꯤꯕ꯭ꯔꯥ ꯋꯥꯌꯦꯜ? ꯍꯥ? ꯋꯥꯌꯦꯜ ꯆꯩꯔꯥꯛ ꯐꯪꯈꯤꯕ꯭ꯔꯣ? ꯅꯪ ꯂꯥꯟꯗꯤ ꯆꯨꯝꯃꯤ ꯈꯪꯅ ꯈꯪꯅ ꯀꯅꯥꯅꯁꯨ ꯅꯪꯒꯤ ꯃꯇꯦꯡ ꯄꯥꯡꯕ ꯉꯝꯈꯤꯗꯕꯅꯤ꯫ ꯃꯇꯝ ꯀꯨꯏꯔꯕꯒꯤ ꯇꯨꯡꯁꯤꯗ ꯅꯪꯕꯨ ꯅꯧꯅ ꯂꯩꯈꯣꯡ ꯁꯣꯝꯗꯨꯅ ꯅꯧꯅ ꯂꯩꯁꯥ ꯇꯝꯍꯟꯒꯦ ꯂꯥꯛꯏꯕ ꯑꯁꯦꯡꯕ ꯃꯥꯔꯤ ꯃꯍꯥꯛꯄꯨ ꯀꯔꯤꯒꯤ ꯅꯪꯅ ꯏꯟꯊꯣꯛꯄꯅꯣ? ꯅꯪꯅ ꯀꯞꯄꯒ ꯋꯥꯌꯦꯜ ꯆꯩꯔꯥꯛ ꯂꯣꯗ ꯅꯤꯔꯨꯗꯧ ꯁꯔꯨꯛꯅꯦ ꯃꯉꯣꯟꯗ ꯅꯤ, ꯃꯉꯣꯟꯗ꯫ ꯃꯍꯥꯛꯈꯛꯅꯅꯦ ꯅꯪꯒꯤ ꯅꯅꯤꯡ ꯊꯨꯡꯍꯟꯕ ꯉꯝꯒꯅꯤ꯫ ꯃꯁꯤ ꯅꯃꯥ ꯑꯩꯒꯤ ꯊꯥꯖꯕꯅꯤ꯫" "ꯏꯃꯥ, ꯍꯦꯛ ꯅꯪꯅ ꯂꯨꯍꯣꯡꯕꯁꯦ ꯌꯥꯗ꯭ꯔꯕ? ꯌꯥꯗꯦ ꯍꯥꯏꯔꯛꯂꯕ? ꯅꯄꯥ ꯑꯩꯒ ꯅꯃꯥ ꯑꯩꯒꯒꯤꯅꯦ ꯑꯁꯤꯕ ꯍꯛꯆꯥꯡ ꯑꯣꯏꯅ ꯎꯕ ꯑꯣꯏꯌꯨ ꯅꯪ꯫ ꯁꯤꯗ ꯀꯨꯏꯗ꯭ꯔꯕ ꯑꯩꯈꯣꯏꯁꯦ ꯑꯁꯤꯕ ꯃꯍꯥꯛꯅ ꯂꯧꯕ ꯂꯥꯛꯇ꯭ꯔꯤꯉꯩꯗꯅꯦ ꯏꯈꯣꯡꯅ ꯊꯣꯡꯅ ꯆꯠꯂꯗꯕꯅꯤ꯫ ꯃꯈꯥ ꯇꯥꯕ ꯐꯤꯔꯦꯞꯇꯤ ꯅꯪꯒꯤꯅꯤ꯫ ꯑꯩꯅ ꯉꯁꯤ ꯍꯥꯏꯔꯤꯁꯦ ꯅꯪꯒꯤ ꯄꯨꯟꯁꯤꯒꯤ ꯈꯜꯂꯒꯅꯤ꯫ ꯏꯃꯥꯒꯤ ꯏꯕꯦꯝꯃ, ꯅꯪ ꯋꯥꯈꯜ ꯃꯨꯟꯅ ꯈꯜꯂꯨ, ꯀꯩꯗꯧꯔꯒꯦ? ꯑꯔꯥꯟꯕ ꯃꯤ ꯑꯃ ꯏꯀꯥꯏꯕ ꯄꯤꯕ ꯂꯥꯏꯕꯅꯤ, ꯑꯗꯨꯕꯨꯅꯦ ꯆꯨꯝꯊꯣꯛꯄ ꯌꯥꯝꯅ ꯂꯨꯕꯅꯤ꯫ ꯑꯣꯏꯔꯣꯏꯗꯕ ꯑꯆꯨꯝꯕꯗ ꯈꯧꯔꯥꯡꯂꯒ ꯂꯩꯗꯧ ꯁꯔꯨꯛ ꯀꯥꯎꯊꯣꯛꯄ ꯃꯍꯥꯛꯀꯤ ꯃꯇꯦꯡ ꯂꯧꯔꯒꯅꯦ, ꯀꯥꯎꯊꯣꯛꯄ ꯌꯥꯕꯗꯣ ꯀꯥꯎꯊꯣꯛꯑꯒ ꯅꯨꯡꯉꯥꯏꯕ ꯇꯝꯃꯨ꯫ ꯑꯁꯤ ꯍꯥꯏꯔꯝꯂꯒ ꯊꯕꯥ ꯃꯆꯥꯅꯨꯄꯤ ꯀꯥꯗꯒꯤ ꯊꯣꯛꯈ꯭ꯔꯦ꯫ ꯇꯝꯅꯥꯗꯤ ꯄꯦꯟꯖꯗꯕꯒꯤ ꯀꯞꯍꯧꯔꯤꯕꯅꯤ꯫ ꯃꯃꯥ ꯑꯣꯏꯕꯤꯗꯨꯁꯨ ꯃꯆꯥꯒꯤ ꯑꯃꯗꯤ ꯇꯨꯡꯒꯤ ꯈꯟꯕꯅꯤ꯫ ꯃꯆꯥ ꯑꯣꯏꯕꯤꯗꯨꯁꯨ ꯕꯗꯅꯥꯝ ꯃꯔꯛꯇ ꯍꯤꯡꯕꯅ ꯃꯥ ꯂꯥꯟꯗꯦ ꯍꯥꯏꯕꯗꯣ ꯉꯁꯤꯒꯤ ꯇꯥꯏꯕꯪꯁꯤꯗ ꯎꯠꯆꯒꯦ ꯈꯟꯕꯅꯤ꯫ ꯃꯍꯥꯛ ꯂꯥꯟꯗꯦ ꯍꯥꯏꯕꯒꯤ ꯈꯨꯗꯤꯡꯃꯛꯅ ꯈꯪꯕꯅꯤ꯫ ꯑꯗꯨꯕꯨ ꯐꯣꯡꯅ ꯃꯥꯒꯤ ꯃꯇꯦꯡꯗꯤ ꯀꯅꯥꯅꯁꯨ ꯄꯥꯡꯕ ꯉꯝꯗꯦ꯫ ꯃꯔꯥꯏꯕꯛ ꯊꯤꯔꯦ ꯅꯨꯡꯁꯤ ꯍꯥꯏꯗꯨꯅ ꯃꯥꯒꯤ ꯄꯨꯛꯅꯤꯡꯅ ꯁꯣꯟꯊꯒꯗꯕ ꯋꯥꯍꯩ ꯀꯌꯥ ꯍꯥꯏꯕꯤꯗꯨꯅ ꯁꯣꯟꯊꯅ ꯍꯤꯡꯍꯜꯂꯤꯕꯅꯤ꯫ ꯃꯥꯅ ꯆꯥꯛꯆꯕ ꯃꯌꯥꯝꯗꯨꯅ ꯗꯦꯟꯃꯥꯔꯛꯄꯨ ꯃꯌꯥꯝ ꯃꯃꯥꯡꯗ ꯃꯁꯥꯒꯤ ꯃꯔꯥꯜ ꯌꯥꯍꯟꯕꯁꯤ ꯄꯥꯝꯕꯅꯤ, ꯅꯠꯇ꯭ꯔꯒ ꯃꯈꯨꯠ ꯄꯦꯟꯅꯁꯨ ꯍꯥꯠꯀꯦ ꯈꯟꯕꯅꯤ꯫ ꯑꯗꯨꯕꯨ ꯉꯁꯤꯗꯤ ꯖꯣꯔꯖꯀꯤ ꯉꯥꯏꯉꯝꯗꯕ ꯐꯤꯔꯦꯞ ꯑꯃꯅ ꯃꯥꯒꯤ ꯑꯅꯤꯡꯕꯗꯨꯗꯤ ꯀꯥꯏꯍꯟꯕꯤꯔꯦ꯫ ꯃꯥꯡꯍꯟꯕꯤꯕꯅꯤ ꯍꯥꯏꯁꯤꯔꯥ ꯖꯣꯔꯖꯅ, ꯅꯠꯇ꯭ꯔꯒ ꯃꯥꯕꯨ ꯀꯟꯕꯤꯕꯅꯤ ꯈꯟꯁꯤꯔꯥ? ꯀꯞꯇꯨꯅ ꯂꯥꯛꯂꯕꯤ ꯃꯍꯥꯛꯇꯣ ꯉꯁꯤꯁꯨ ꯃꯤꯠꯀꯤ ꯄꯤꯗꯤ ꯀꯪꯕ ꯀꯧꯕ ꯂꯩꯇꯦ꯫ ꯂꯨꯍꯣꯡꯗꯅ ꯂꯩꯔꯦ, ꯂꯩꯀꯥꯏꯒꯤ ꯃꯤꯅꯣꯛ ꯃꯩꯁꯥꯅ ꯌꯣꯝꯒꯅꯤ꯫ ꯃꯔꯝ ꯆꯠꯂꯨꯗꯕ, ꯃꯤꯠꯌꯦꯡ ꯆꯨꯝꯗꯕ, ꯋꯥꯔꯛꯄ ꯉꯝꯗꯕ, ꯂꯝꯍꯦꯟꯕ ꯀꯌꯥꯒꯤ ꯂꯪꯅꯐꯝ, ꯃꯤꯇꯥꯐꯝ ꯑꯣꯏꯒꯗꯧꯔꯤ꯫ ꯗꯦꯟꯃꯥꯔꯛꯅꯁꯨ ꯈꯨꯗꯣꯡꯆꯥꯕ ꯉꯥꯏꯔꯤ, ꯃꯥꯒꯤ ꯅꯨꯡꯉꯥꯏꯕ ꯁꯨꯛꯄꯤ ꯄꯤꯔꯣꯏ ꯈꯟꯕꯅꯤ꯫ ꯄꯥꯝꯕꯅꯤ, ꯑꯗꯣ ꯐꯖꯕꯤ ꯇꯝꯅꯥꯗꯣ ꯃꯥꯒꯤ ꯑꯣꯏꯅꯤꯡꯕꯅꯤ꯫ ꯄꯨꯝꯅꯃꯛꯁꯤ ꯊꯕꯥ ꯈꯪꯉꯤ, ꯈꯪꯐꯝꯁꯨ ꯊꯣꯛꯄꯅꯤ꯫ ꯑꯗꯨꯅ ꯂꯨꯍꯣꯡꯕꯁꯤꯅ ꯃꯆꯥꯅꯨꯄꯤꯒꯤꯗꯤ ꯑꯐꯕ ꯑꯣꯏꯒꯅꯤ ꯈꯜꯂꯤ꯫ ꯃꯔꯝꯗꯤ ꯖꯣꯔꯖꯅ ꯃꯆꯥꯅꯨꯄꯤꯒꯤꯗꯃꯛꯇ ꯌꯥꯝꯅ ꯈꯟꯖꯩ꯫ ꯃꯈꯣꯏꯅ ꯃꯆꯥꯁꯤ ꯀꯌꯥꯝ ꯀꯨꯏꯅ ꯁꯦꯟꯅꯕ ꯉꯝꯒꯅꯤ? ꯃꯈꯣꯏꯗꯤ ꯑꯍꯜ ꯑꯣꯏꯔꯛꯂꯕꯅꯤ꯫ ꯑꯗꯨꯅ ꯃꯈꯣꯏꯒꯤ ꯃꯍꯨꯠ ꯁꯤꯟꯕ ꯌꯥꯕ ꯃꯤꯁꯛ ꯄꯥꯝꯕꯗ ꯖꯣꯔꯖꯁꯤ ꯑꯣꯏꯒꯅꯤ ꯈꯟꯖꯕꯅꯤ꯫ ꯑꯗꯨꯕꯨ ꯑꯃꯨꯛꯁꯨ ꯋꯥꯗꯕꯗꯤ ꯉꯝꯗꯦ꯫ ꯏꯃꯨꯡ ꯃꯅꯨꯡꯅ ꯇꯝꯅꯥꯕꯨ ꯄꯥꯝꯗꯕ ꯑꯃꯗꯤ ꯇꯨꯡꯗ ꯖꯣꯔꯖꯅ ꯋꯥꯈꯜ ꯍꯣꯡꯂꯛꯂꯕꯗꯤ ꯍꯥꯏꯅ꯫ ꯅꯨꯄꯤ ꯑꯣꯏꯕꯤ, ꯈꯣꯡꯐꯝ ꯈꯖꯤꯛ ꯁꯣꯏꯕꯗ ꯑꯁꯨꯛ ꯋꯥꯕ꯭ꯔꯥ? ꯂꯨꯏꯗꯀꯣ, ꯈꯣꯡꯐꯝ ꯀꯧꯕꯤ ꯅꯍꯥꯛꯁꯤꯁꯨ꯫ ꯑꯃꯈꯛ, ꯁꯨꯞꯅꯒꯤ ꯈꯣꯡꯐꯝ ꯑꯃꯈꯛ ꯁꯣꯏꯈꯤꯕꯗ ꯕꯗꯅꯥꯝ ꯀꯌꯥꯅ ꯀꯨꯞꯁꯤꯟꯕꯤꯕ꯫ ꯈꯣꯡꯊꯥꯡ ꯈꯨꯗꯤꯡꯁꯨ ꯃꯤꯍꯨ꯫ ꯑꯗꯨꯕꯨ ꯎꯄꯥꯏ ꯂꯩꯇꯦ, ꯂꯨꯍꯣꯡꯕꯗ ꯇꯥꯔꯦ꯫ ꯃꯕꯨꯡꯒ ꯃꯅꯝꯃꯒꯗꯤ ꯆꯪꯂꯛꯇ꯭ꯔꯤ꯫ ꯗꯦꯟꯃꯥꯔꯛꯀꯤ ꯐꯦꯃꯤꯂꯤꯗꯒꯤ ꯁꯦꯜ ꯃꯄꯩ ꯃꯀꯣꯏ ꯐꯪꯈ꯭ꯔꯕꯅꯤꯅ ꯌꯨꯝ ꯃꯊꯣꯜ ꯃꯊꯣꯜ ꯐꯥꯎ ꯍꯩꯒꯠꯇꯨꯅ ꯁꯥꯈ꯭ꯔꯕꯅꯤ꯫ ꯑꯗꯨꯕꯨ ꯑꯣꯛꯄ ꯅꯥꯏꯗꯦ꯫ ꯇꯥꯝꯅꯥ ꯂꯨꯍꯣꯡꯕꯗ ꯏꯪꯈꯣꯜ ꯃꯆꯦꯠ ꯑꯃ ꯐꯥꯎꯕ ꯌꯣꯟꯕ ꯌꯥꯔꯣꯏ ꯍꯥꯏꯅ ꯃꯣꯕꯥꯏꯜꯗ ꯈꯣꯟ ꯑꯀꯟꯕ ꯁꯤꯖꯤꯟꯅꯔꯛꯄ ꯇꯧꯔꯛꯂꯝꯃꯤ꯫ ꯃꯊꯥ ꯁꯥꯔꯕꯅꯤ, ꯁꯦꯜ ꯂꯥꯛꯐꯝ ꯂꯩꯇꯕꯅ, ꯃꯆꯥꯒꯤ ꯂꯨꯍꯣꯡꯅꯤꯡꯉꯥꯏ ꯁꯦꯜ ꯂꯩꯇꯕꯅ꯫ ꯇꯥꯝꯅꯥꯗꯤ ꯊꯣꯏꯅ ꯑꯗꯨꯝ ꯂꯨꯍꯣꯡꯕ ꯀꯥꯏꯔꯕꯅꯤ ꯍꯥꯏꯅ ꯂꯥꯏ ꯅꯤꯡꯂꯤ ꯉꯁꯤꯁꯨ꯫ ꯑꯗꯨꯕꯨ ꯃꯇꯝꯗꯤ ꯑꯗꯨꯝ ꯍꯧꯖꯤꯟꯈꯤꯕꯅꯤꯅ ꯈꯪꯍꯧꯗꯦ꯫ ꯂꯨꯍꯣꯡꯕ ꯂꯦꯞꯅꯈꯤꯕ ꯊꯥꯗꯨꯁꯨ ꯌꯧꯔꯛꯂꯗꯨꯅ ꯂꯨꯍꯣꯡꯕ ꯅꯨꯃꯤꯠꯅ ꯃꯥꯡꯗ ꯉꯥꯏꯗꯨꯅ ꯂꯩꯔꯦ꯫ ꯂꯨꯍꯣꯡꯕꯗꯤ ꯅꯨꯃꯤꯠ 10ꯅꯤꯇꯗ ꯉꯥꯏꯔꯦ꯫ ꯈꯔꯁꯨ ꯊꯨꯅ ꯁꯤꯟꯖꯤꯜꯂꯝꯃꯤ꯫ ꯃꯔꯝꯗꯤ ꯅꯨꯄꯤꯁꯤ ꯅꯨꯄꯥ ꯃꯌꯨꯝꯅ ꯀꯌꯥ ꯄꯥꯝꯗꯕꯅ ꯀꯨꯏꯊꯕ ꯄꯥꯝꯗꯕꯒꯤꯅꯤ꯫ ꯑꯗꯨꯕꯨ ꯊꯕꯛ ꯈꯨꯗꯤꯡꯃꯛꯇꯤ ꯏꯍꯤꯡ ꯍꯤꯡꯗꯨꯅ ꯂꯩꯔꯤ꯫ ꯅꯨꯃꯤꯗꯥꯡ ꯋꯥꯏꯔꯝꯗꯨ ꯑꯦꯔꯣꯟ ꯍꯨꯠꯆꯤꯜꯂꯛꯏ꯫ ꯑꯗꯨꯒ ꯑꯍꯜ ꯑꯅꯤꯗꯨꯒ ꯀꯩ ꯀꯩꯅꯣ ꯋꯥꯔꯤꯁꯨ ꯖꯨꯖꯥ ꯖꯨꯖꯥ ꯇꯧꯗꯨꯅ ꯁꯦꯜ ꯈꯔꯁꯨ ꯄꯤꯔꯝꯃꯤ꯫ "ꯏꯃꯥ, ꯀꯩꯁꯨ ꯃꯊꯥ ꯁꯥꯕꯤꯔꯨꯅꯨꯀꯣ, ꯁꯦꯜꯒꯤꯗꯤ꯫ ꯌꯨꯝꯒꯤ ꯕꯕꯥ ꯏꯃꯥ ꯈꯪꯕ ꯁꯦꯜ ꯅꯠꯇꯦ, ꯑꯩꯈꯣꯏ ꯖꯣꯔꯖꯀꯤꯅꯤ꯫" "ꯏꯕꯨꯡꯉꯣ, ꯂꯥꯏꯔꯕ ꯑꯩꯅ ꯏꯗꯤꯒꯤ ꯄ꯭ꯔꯖꯥꯗ ꯃꯈꯜ ꯃꯈꯜ ꯏꯆꯥꯗ ꯎꯍꯜꯂꯕꯗꯤ ꯑꯗꯨꯝ ꯍꯥꯏꯗ꯭ꯔꯕꯁꯨ ꯈꯪꯂꯛꯀꯅꯤꯅꯦ꯫" "ꯕꯕꯥ, ꯑꯗꯨ ꯈꯟꯖꯟꯕꯤꯔꯨꯅꯨ, ꯁꯦꯜꯁꯦ ꯄꯥꯏꯁꯤꯟꯍꯧꯔꯣ, ꯀꯨꯏꯅ ꯂꯩꯔꯔꯣꯏꯒꯦ, ꯍꯟꯈ꯭ꯔꯒꯦ꯫" ꯖꯣꯏꯁꯨ ꯁꯦꯜꯒ ꯂꯩꯇꯕꯒ ꯎꯄꯥꯏ ꯂꯩꯇ ꯂꯧꯁꯤꯜꯂꯝꯃꯤ꯫ "ꯍꯣꯏ, ꯍꯣꯏ꯫" ꯑꯦꯔꯣꯟꯁꯨ ꯊꯨꯅ ꯍꯟꯈꯤ, ꯄꯟꯊꯔꯝꯗꯦ꯫ ꯌꯥꯝꯅ ꯊꯨꯅ ꯂꯨꯍꯣꯡꯕꯒꯤ ꯃꯇꯝ ꯂꯦꯞꯈꯤꯕꯅ ꯅꯝꯗꯨꯅ ꯂꯨꯍꯣꯡꯂꯤ꯫ ꯂꯨꯍꯣꯡꯕ ꯍꯥꯏꯕꯗꯨꯗꯤ ꯑꯣꯏꯔꯦ, ꯃꯈꯥ ꯇꯥꯕꯗꯤ ꯇꯝꯕ ꯉꯝꯗ꯭ꯔꯤꯕꯅꯤ꯫ ꯇꯥꯝꯅꯥꯅꯗꯤ ꯌꯥꯗ꯭ꯔꯤ, ꯂꯨꯍꯣꯡꯕꯗꯨ ꯌꯥꯗ꯭ꯔꯤ꯫ ꯂꯨꯍꯣꯡꯕ ꯅꯨꯃꯤꯠꯀꯤ ꯅꯨꯃꯤꯗꯥꯡꯗꯣ ꯖꯣꯔꯖꯀꯤ ꯆꯥꯛ ꯑꯔꯦꯝꯕꯗꯣ ꯇꯥꯝꯅꯥꯅ ꯆꯥꯔꯝꯃꯤ꯫ ꯐꯅ ꯄꯥꯝꯗꯕ ꯀꯤꯁꯣꯔ ꯃꯃꯧꯒꯤ ꯁꯛ ꯆꯨꯕꯗ ꯑꯗꯨꯝ ꯈꯖꯤꯛ ꯄꯦꯟꯊꯣꯛꯑꯝꯃꯤ꯫ ꯂꯩꯀꯥꯏ ꯃꯤꯌꯥꯝꯅꯒ ꯃꯧ ꯐꯖꯩ ꯍꯥꯏꯗꯨꯗ ꯊꯣꯏꯅ ꯑꯗꯨꯝ ꯍꯔꯥꯎꯔꯤ ꯄꯣꯠꯅꯤ꯫ ꯊꯕꯛ ꯏꯪꯈꯥꯡ ꯃꯌꯥꯝꯗꯣ ꯂꯣꯏꯔꯝꯂꯒ ꯀꯥꯗ ꯑꯃꯨꯛ ꯄꯣꯊꯥꯕ ꯆꯪꯂꯛꯑꯝꯃꯤ꯫ ꯇꯨꯃꯤꯟ ꯐꯝꯃꯤ꯫ ꯖꯇ꯭ꯔꯥꯒꯤ ꯐꯛꯇꯨꯗ ꯇꯨꯃꯤꯟ ꯋꯥꯈꯜ ꯈꯟꯅ꯫ ꯄꯨꯡ 12 ꯈꯔ ꯍꯦꯜꯂꯛꯄ ꯑꯗꯨꯋꯥꯏꯗꯅꯤ ꯖꯣꯔꯖꯇꯨ ꯇꯞꯂꯤ ꯇꯞꯂꯤ ꯆꯪꯂꯛꯇꯨꯅ ꯀꯥꯒꯤ ꯊꯣꯡꯗꯣ ꯑꯃꯨꯛ ꯊꯤꯡꯖꯤꯜꯂꯤ꯫ ꯇꯥꯝꯅꯥꯁꯨ ꯃꯈꯣꯜꯗꯨꯗ ꯌꯦꯡꯈꯠꯂꯛꯏ꯫ ꯃꯁꯩ ꯃꯈꯩꯗꯤ ꯎꯕꯨ ꯎꯔꯨꯗ꯭ꯔꯤ꯫ ꯑꯁꯥꯡꯕ ꯃꯁꯝꯗꯣ ꯌꯥꯝ ꯇꯦꯟꯅ ꯀꯛꯊꯠꯂꯝꯃꯤ꯫ ꯑꯗꯨꯕꯨ ꯀꯨꯏꯅ ꯌꯦꯡꯂꯝꯗꯦ, ꯂꯨꯛꯊꯗꯨꯅ ꯑꯃꯨꯛ ꯇꯨꯃꯤꯟꯅ ꯐꯝꯃꯤ꯫ ꯖꯣꯔꯖꯁꯨ ꯐꯤꯌꯥꯟꯈꯣꯛꯇ ꯌꯥꯜꯂꯤꯕ ꯍꯪꯒꯥꯝꯄꯥꯜ ꯃꯆꯨꯗ ꯈꯥꯃꯦꯟ ꯃꯆꯨꯅ ꯃꯄꯥꯟ ꯆꯟꯕ ꯈꯨꯗꯩꯗꯨ ꯍꯣꯡꯗꯣꯛꯏ꯫ ꯃꯣꯖꯥ ꯐꯨꯔꯤꯠꯇꯨꯃꯒ ꯎꯔꯤꯛꯇꯨꯒ ꯚꯣꯔ ꯑꯣꯟꯊꯣꯛꯅ ꯃꯥꯟꯈ꯭ꯔꯦ꯫ ꯑꯣꯏꯁꯨ ꯑꯣꯏꯔꯤꯕꯅꯤꯗꯣ꯫ ꯑꯗꯨꯕꯨ ꯃꯁꯥꯗ ꯊꯥꯏꯅ ꯍꯛꯈꯤꯕ ꯇꯦꯇꯨꯗꯨꯗꯤ ꯃꯌꯦꯛ ꯁꯦꯡꯅ ꯑꯗꯨꯃꯛ ꯂꯩꯔꯤ, ꯏꯉꯥꯟ ꯉꯥꯟꯅ꯫ ꯃꯗꯨꯅꯤ ꯇꯝꯅꯥꯅ ꯈ꯭ꯋꯥꯏꯗꯒꯤ ꯍꯩꯅꯗꯕꯁꯤ꯫ ꯇꯝꯅꯥꯅ ꯇꯨꯃꯤꯟꯅ ꯁꯨꯝ ꯐꯝꯃꯒ ꯂꯩꯕꯗꯨꯗ "ꯇꯨꯝꯃꯣꯗꯅ" ꯈꯨꯝꯂꯛꯇꯦ꯫ ꯖꯣꯔꯖꯁꯨ ꯍꯟꯖꯟꯅ ꯍꯥꯏꯔꯨꯗꯦ꯫ ꯑꯗꯨꯕꯨ ꯇꯨꯃꯤꯟꯅ ꯖꯇ꯭ꯔꯥꯒꯤ ꯐꯃꯨꯡ ꯃꯆꯥꯗꯨꯗ ꯀꯥꯈꯠꯂꯤ꯫ ꯑꯗꯨꯒ ꯃꯈꯨꯠ ꯑꯅꯤꯅ ꯃꯀꯣꯛꯇ ꯀꯥꯔꯟ ꯁꯧꯔꯒ ꯃꯣꯟ ꯑꯣꯏꯅ ꯈꯥꯡꯂꯤ꯫ ꯂꯣꯡꯅ ꯍꯤꯞꯄꯒ ꯀꯥꯡꯈꯜ ꯃꯊꯛꯇ ꯀꯨꯟꯗꯣ ꯄꯔꯦꯡ ꯂꯩꯔꯤꯗꯣ ꯎꯔꯦ꯫ ꯑꯗꯨꯒ ꯅꯣꯛꯐꯦꯠ ꯑꯃꯨꯛ ꯇꯧꯏ꯫ "ꯇꯨꯝꯃꯁꯤ ꯂꯥꯛꯑꯣꯗꯅ, ꯍꯌꯦꯡ ꯇꯨꯝꯁꯤꯠ ꯐꯥꯖꯔꯣꯏ꯫ ꯑꯩꯅ ꯇꯨꯝꯍꯟꯗꯕꯣꯏ ꯅꯤꯡꯈꯤꯅꯤꯀꯣ ꯃꯤꯅ꯫ ꯂꯥꯛꯑꯣ, ꯂꯥꯛꯑꯣ, ꯅꯤꯡꯉꯥꯏ ꯇꯧꯔꯅꯨ꯫" ꯇꯝꯅꯥ ꯍꯟꯗꯛꯇꯤ ꯈꯨꯝꯗꯕꯤꯗ ꯖꯇ꯭ꯔꯥꯒꯤ ꯐꯛꯇꯣ ꯖꯣꯔꯖꯅ ꯍꯤꯞꯂꯤꯕ ꯐꯃꯨꯡꯗꯨꯒꯤ ꯀꯥꯡꯈꯗ ꯏꯟꯁꯤꯜꯂꯝꯃꯤ꯫ ꯑꯗꯨꯒ ꯐꯃꯨꯡ ꯑꯄꯥꯛꯄꯗꯨꯗ ꯀꯥꯈꯠꯈꯤ꯫ ꯖꯣꯔꯖꯁꯨ ꯍꯥꯏꯐꯦꯠ ꯆꯦꯈꯠꯂꯒ ꯌꯦꯡꯉꯛꯏ꯫ ꯇꯨꯃꯤꯟꯅ ꯃꯃꯤꯠ ꯑꯃꯨꯛ ꯎꯏꯁꯤꯟꯈꯤ꯫ ꯇꯝꯅꯥꯗꯤ ꯑꯗꯨꯝ ꯃꯄꯤ ꯏꯔꯥ ꯊꯥꯡꯂꯤ, ꯅꯥꯆꯦꯞ ꯑꯃꯗ ꯑꯣꯟꯗꯨꯅ꯫ ꯉꯥꯏꯍꯥꯛ ꯑꯁꯨꯝ ꯍꯤꯛꯂꯒ ꯁꯨꯀꯞ ꯀꯞꯇ ꯇꯥꯔꯛꯄ ꯃꯄꯤꯗꯣ ꯇꯩꯊꯣꯛꯑꯒ ꯅꯥꯀꯜ ꯑꯃꯗ ꯑꯣꯟꯊꯣꯔꯛꯄꯅꯤ꯫ ꯖꯣꯔꯖꯇꯨ ꯃꯥꯅ ꯇꯨꯝꯂꯤꯕ ꯐꯃꯨꯡꯗꯨꯒꯤ ꯐꯃꯥꯡꯗ ꯂꯦꯞꯂꯒ ꯃꯅꯝ ꯄꯣꯜꯂꯞ ꯅꯣꯟꯊꯔꯒ ꯃꯉꯣꯟꯗ ꯌꯦꯡꯂꯝꯃꯤ꯫ ꯑꯗꯨ ꯎꯕꯗ ꯈꯪꯄ꯭ꯔꯦꯛ ꯈꯪꯅ, "ꯏꯃꯥ, ꯈꯪꯉꯦ!" ꯖꯣꯔꯖꯁꯨ ꯃꯈꯨꯠ ꯑꯅꯤꯅ ꯃꯣꯝꯄꯥꯛꯇꯨꯒꯤ ꯅꯥꯀꯟ ꯅꯥꯀꯟꯗꯨ ꯉꯥꯛꯇꯨꯅ ꯇꯝꯅꯥꯕꯨ ꯃꯥꯒꯤ ꯃꯁꯥ ꯃꯅꯨꯡꯗ ꯂꯩꯍꯜꯂꯝꯃꯤ꯫ ꯃꯉꯣꯟꯗꯁꯨ ꯌꯦꯡꯍꯜꯂꯤ꯫ ꯅꯥꯊꯩꯅ ꯆꯦꯜꯍꯟꯗꯕꯤ, ꯀꯣꯏꯆꯦꯟ ꯆꯦꯟꯒꯟꯕꯤꯁꯤ꯫ "ꯀꯞꯄꯤꯔꯣ?" ꯍꯪꯂꯛꯄꯅꯤ ꯌꯥꯝ ꯅꯨꯡꯁꯤꯅ꯫ "ꯍꯟꯗꯣꯛꯑꯣ ꯅꯈꯨꯠꯇꯣ꯫" "ꯍꯟꯗꯣꯛꯑꯣꯏ꯫" "ꯍꯟꯗꯣꯛꯑꯣ ꯍꯥꯏꯕꯅꯤ, ꯏ ꯀꯥꯖꯔꯛꯁꯅꯤ꯫" "ꯀꯞꯄ ꯂꯦꯞꯄꯣ ꯑꯗꯨꯗꯤ, ꯑꯗꯨꯒ ꯍꯟꯗꯣꯛꯀꯦ꯫" "ꯀꯞꯇꯦ, ꯄꯤ ꯃꯇꯣꯝꯗ ꯇꯥꯔꯛꯄꯅꯤ꯫" "ꯑꯗꯨꯗꯤ ꯄꯤꯗꯨ ꯇꯩꯊꯣꯛꯎ꯫" ꯇꯝꯅꯥꯁꯨ ꯃꯄꯤꯗꯨ ꯃꯈꯨꯠ ꯑꯅꯤꯅ ꯁꯠ ꯁꯠ ꯇꯩꯊꯣꯛꯏ꯫ ꯖꯣꯔꯖꯁꯨ ꯇꯝꯅꯥꯅ ꯃꯄꯤ ꯇꯩꯊꯣꯛꯈꯤꯕꯗꯒꯤ ꯑꯃꯨꯛ ꯅꯣꯟꯈꯠꯂꯛꯑꯝꯃꯤ꯫ ꯆꯨꯝꯅ ꯑꯃꯨꯛ ꯂꯦꯞꯄꯒ, "ꯇꯨꯝꯊꯣꯛꯑꯣ꯫ ꯏꯅꯥꯛꯇ ꯂꯩꯔꯕꯅꯤꯅ ꯆꯦꯜꯂꯔꯣꯏ ꯈꯪꯉꯕꯅꯤꯅ ꯃꯨꯜꯂꯔꯣꯏ ꯅꯐꯝꯗꯒꯤ ꯅꯨꯡꯁꯤꯕ꯫ ꯑꯩꯅ ꯄꯥꯝꯕꯗꯤ ꯅꯪꯅ ꯏꯅꯥꯛꯇ ꯂꯦꯡꯗꯅ ꯂꯩꯕꯁꯦ, ꯁꯤ ꯈꯛꯇꯅꯤ꯫ ꯅꯁꯥꯅ ꯌꯥꯅ ꯁꯤꯟꯅꯗ꯭ꯔꯤ ꯐꯥꯎꯗꯤ ꯑꯩ ꯃꯨꯜꯂꯣꯏ ꯅꯐꯝꯗꯒꯤ ꯅꯪꯒꯤ ꯅꯨꯡꯁꯤꯕꯗꯣ꯫ ꯑꯩꯅ ꯍꯥꯏꯈꯤꯕꯗꯨꯅꯤ, ꯑꯩ ꯅꯪꯕꯨ ꯔꯦꯁꯄꯦꯛ ꯇꯧꯏ, ꯑꯩ ꯅꯪꯕꯨ ꯏꯀꯥꯏ ꯈꯨꯝꯅꯩ꯫ ꯅꯪꯅ ꯅꯪꯒꯤ ꯄꯨꯟꯁꯤꯗ ꯈ꯭ꯋꯥꯏꯗꯒꯤ ꯀꯤꯈꯤꯕꯁꯦ ꯀꯩꯅꯣ ꯍꯥꯏꯕ ꯑꯩ ꯈꯪꯉꯤ꯫ ꯅꯪꯒꯤ ꯅꯅꯤꯡ ꯇꯧꯔꯒ ꯂꯩꯖꯧ꯫ ꯃꯐꯝꯁꯤꯗ ꯂꯩꯔꯤꯕꯁꯦ ꯗꯟꯗꯤꯅꯤ ꯍꯥꯏꯕꯁꯤꯃꯗꯤ ꯀꯥꯎꯕꯤꯒꯅꯨ꯫" "ꯑꯩ ꯈꯪꯉꯤ, ꯅꯨꯡꯁꯤ ꯗꯟꯗꯤꯅꯤ ꯈꯥꯡꯂꯤꯕꯗꯣ꯫ ꯆꯠꯄꯤꯈꯤꯅꯤ꯫ ꯑꯩꯁꯨ ꯄꯨꯟꯁꯤꯒꯤ ꯑꯣꯏꯅ ꯅꯈꯣꯡ ꯅꯈꯨꯠ ꯄꯨꯟꯁꯤꯟꯗꯨꯅ ꯏꯅꯥꯛꯇ ꯂꯦꯡꯗꯅ ꯊꯝꯂꯒ꯫ ꯐꯠꯇꯦ, ꯃꯤꯅꯨꯡꯁꯤ ꯂꯩꯇꯦ ꯍꯥꯏꯔꯁꯨ ꯑꯀꯥꯏꯕ ꯂꯩꯇꯦ꯫ ꯑꯗꯨꯕꯨ ꯃꯁꯤꯃꯗꯤ ꯈꯪꯕꯤꯌꯨ, ꯃꯗꯨꯗꯤ ꯖꯣꯔꯖꯅ ꯇꯝꯅꯕꯨ ꯅꯨꯡꯁꯤꯕꯗ ꯑꯣꯏꯗꯕ ꯃꯆꯦꯠ ꯑꯃ ꯐꯥꯎꯕꯗꯤ ꯌꯥꯎꯈꯤꯗ꯭ꯔꯤ꯫ ꯐꯔꯦ, ꯇꯨꯝꯊꯣꯛꯑꯣ꯫ ꯏꯪꯉꯅꯤ ꯅꯈꯣꯡ ꯅꯈꯨꯠꯇꯣ, ꯏꯪꯍꯟꯒꯅꯨ꯫" ꯑꯁꯤꯈꯛ ꯍꯥꯏꯔꯒ ꯑꯃꯨꯛ ꯇꯝꯅꯥꯒꯤ ꯃꯃꯥꯏ ꯃꯄꯥ ꯅꯛꯅ ꯅꯣꯟꯊꯔꯛꯏ꯫ ꯇꯝꯅꯥꯁꯨ ꯅꯥꯊꯩꯕꯒ ꯅꯪꯍꯧꯗꯦ꯫ ꯖꯣꯔꯖꯅ ꯅꯣꯡꯃꯤ ꯅꯣꯡꯃꯤ, "ꯒꯨꯗ ꯅꯥꯏꯠ ꯀꯤꯁ ꯑꯝꯇꯗꯤ ꯂꯧꯖꯒꯦꯗꯅ꯫" ꯌꯥꯝ ꯁꯤꯝꯄꯜ ꯑꯣꯏꯕ꯫ ꯑꯁꯤ ꯍꯥꯏꯔꯒ ꯇꯝꯅꯥꯒꯤ ꯂꯥꯏꯕꯛꯇ ꯅꯨꯡꯁꯤꯅ ꯆꯨꯞꯄꯤ꯫ ꯑꯗꯨꯒ ꯑꯃꯨꯛ ꯇꯝꯅꯥꯒꯤ ꯃꯤꯠ ꯑꯅꯤꯗꯨꯗꯁꯨ ꯌꯦꯡꯂꯒ, "ꯅꯨꯡꯉꯥꯏꯅ ꯇꯨꯝꯊꯣꯛꯑꯣ꯫ ꯐꯠꯇꯕ ꯃꯪ ꯃꯪꯉꯁꯨ ꯅꯪꯒꯤ ꯃꯪꯂꯥꯟꯗ ꯑꯩ ꯂꯥꯛꯀꯦꯀꯣ꯫ ꯑꯗꯨꯒ ꯕꯦꯗ ꯈꯨꯗꯤꯡꯗꯣ ꯂꯣꯏꯅ ꯃꯃꯩ ꯃꯀꯣꯛ ꯈꯪꯗꯈꯩ ꯇꯥꯟꯈꯥꯏꯒꯦ꯫ ꯒꯨꯗ ꯅꯥꯏꯠ, ꯊꯋꯥꯏ ꯂꯥꯛꯄꯤ ꯇꯧꯉꯝꯕꯤ꯫"